ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯊꯥꯏꯅ ꯃꯇꯝ ꯑꯃꯒꯤ ꯋꯥꯔꯤꯅꯤ꯫ ꯃꯇꯝ ꯑꯁꯤꯗ ꯂꯥꯏꯔꯕ ꯁꯈꯤꯒꯤ ꯑꯃꯠꯇ ꯄꯣꯛꯆꯕꯤ ꯃꯆꯥꯅꯨꯄꯤ ꯂꯥꯡꯂꯦꯟꯒ ꯃꯈꯣꯏ ꯑꯅꯤ ꯂꯥꯏꯔꯕ ꯌꯨꯝ ꯑꯗꯨꯗ ꯄꯨꯟꯅ ꯂꯩꯔꯝꯃꯤ꯫ ꯂꯥꯡꯂꯦꯟꯅ ꯆꯤꯡꯗ ꯆꯠꯇꯨꯅ ꯌꯦꯂꯥꯡ, ꯀꯦꯡꯉꯣꯏ, ꯄꯤꯔꯨꯛꯅꯆꯤꯡꯕ ꯍꯦꯛꯏ, ꯑꯗꯨꯒ ꯃꯗꯨꯕꯨ ꯀꯩꯊꯦꯜꯗ ꯄꯨꯗꯨꯅ ꯌꯣꯜꯂꯤ꯫ ꯍꯤꯡꯅꯕꯒꯤ ꯂꯥꯟꯐꯝ ꯑꯁꯤꯗ ꯃꯃꯥ ꯃꯆꯥ ꯃꯈꯣꯏ ꯑꯅꯤꯅ ꯌꯥꯝꯅ ꯋꯥꯅ ꯂꯥꯟꯊꯦꯡꯅꯔꯤ꯫ ꯅꯨꯃꯤꯠꯅ ꯀꯣꯛꯇꯣꯟꯗꯒꯤ ꯈꯔ ꯍꯥꯏꯊꯈ꯭ꯔꯕ ꯃꯇꯨꯡꯅꯤ꯫ ꯂꯥꯡꯂꯦꯟ ꯄꯣꯂꯥꯡ ꯑꯗꯨꯒ ꯊꯥꯡ ꯃꯆꯥ ꯑꯗꯨꯃ ꯍꯥꯞꯇꯨꯅ ꯃꯄꯥꯟꯗ ꯊꯣꯛꯂꯛꯏ꯫ ꯃꯥꯒꯤ ꯃꯃꯥꯕꯨ ꯌꯦꯡꯗꯨꯅ, "ꯏꯃꯥ, ꯑꯩ ꯆꯠꯂꯒꯦ꯫" "ꯍꯩ, ꯅꯪꯕꯨ ꯃꯇꯝꯁꯦ ꯉꯟꯃꯟꯗ꯭ꯔꯅꯦ?" "ꯀꯩꯁꯨ ꯉꯟꯗ꯭ꯔꯦꯗ꯫ ꯍꯣꯔꯦꯟ ꯄꯣꯂꯥꯡꯁꯤꯃ ꯊꯟꯅꯕ ꯍꯣꯠꯅꯔꯤꯉꯩꯗ ꯅꯨꯃꯤꯠ ꯇꯥꯈꯤꯕꯅ ꯑꯗꯨꯝ ꯍꯥꯜꯂꯗꯣꯏꯅꯤ꯫" "ꯀꯨꯏꯅꯒ ꯂꯩꯔꯛꯀꯅꯨꯀꯣ꯫ ꯅꯪꯅ ꯆꯠꯇꯣꯏꯗꯣ ꯆꯤꯡꯗꯅꯤ ꯈꯪꯉꯨ꯫" "ꯀꯩꯁꯨ ꯇꯧꯔꯣꯏꯗ ꯏꯃꯥ, ꯑꯩ ꯏꯊꯟꯇ ꯅꯠꯇꯤꯌꯦ, ꯏꯆꯦ ꯊꯣꯏꯅꯤꯒ ꯆꯠꯇꯣꯏꯅꯤ꯫" "ꯍꯣꯏ, ꯍꯣꯏ, ꯐꯔꯦ, ꯐꯔꯦ, ꯆꯠꯆꯔꯣ꯫ ꯉꯟꯅ ꯍꯜꯂꯛꯎꯀꯣ꯫" "ꯍꯣꯏ ꯏꯃꯥ꯫" ꯑꯁꯤ ꯍꯥꯏꯗꯨꯅ ꯂꯥꯡꯂꯦꯟ ꯃꯌꯨꯝꯗꯒꯤ ꯊꯣꯛꯂꯛꯂꯤ꯫ ꯅꯨꯃꯤꯠ ꯈꯨꯗꯤꯡꯒꯤ ꯃꯆꯦ ꯊꯣꯏꯅꯨꯒ ꯃꯈꯣꯏ ꯑꯅꯤꯅ ꯆꯤꯡꯗ ꯆꯠꯇꯨꯅ ꯀꯦꯡꯉꯣꯏ, ꯄꯤꯔꯨꯛ ꯑꯁꯤꯅꯆꯤꯡꯕ ꯍꯦꯛꯄꯅꯤ꯫ ꯊꯣꯡꯒꯥꯜ ꯑꯅꯤ ꯑꯍꯨꯝ ꯍꯥꯏꯒꯠꯂꯒ ꯃꯆꯦ ꯊꯣꯏꯅꯨꯒꯤ ꯃꯌꯨꯝ ꯂꯩ꯫ ꯍꯥꯏꯐꯦꯠ ꯌꯦꯡꯗꯨꯅ, "ꯏꯆꯦ ꯊꯣꯏꯅꯨꯗꯨꯕꯣ ꯍꯧꯖꯤꯛ ꯐꯥꯎꯕ ꯂꯣꯏꯗ꯭ꯔꯤꯕ ꯖꯥꯠꯂꯥ? ꯎꯗꯦꯅꯦ꯫" ꯂꯥꯡꯂꯦꯟ ꯃꯆꯦ ꯊꯣꯏꯅꯨꯒꯤ ꯃꯌꯨꯝꯗ ꯆꯪꯉꯤ꯫ ꯁꯨꯃꯥꯡꯗꯨꯗ ꯂꯦꯞꯇꯨꯅ, "ꯏꯆꯦ! ꯍꯣ ꯏꯆꯦ! ꯑꯩ ꯂꯥꯛꯑꯦ, ꯊꯣꯛꯂꯛꯑꯣ!" ꯏꯃꯨꯡꯗꯒꯤ ꯊꯣꯏꯅꯨ ꯁꯠ ꯊꯣꯛꯂꯛꯏ꯫ ꯑꯗꯨꯒ, "ꯂꯥꯡꯂꯦꯟ, ꯅꯪꯗꯤ ꯂꯥꯛꯂꯦꯗꯅ꯫ ꯂꯥꯛꯑꯣ, ꯆꯠꯂꯁꯤ ꯏꯆꯦ꯫" "ꯉꯥꯏꯈꯣꯅꯦꯍꯦ ꯅꯪꯕꯣ, ꯄꯣꯂꯥꯡꯒ ꯑꯃꯠꯇ ꯄꯨꯊꯣꯛꯇ꯭ꯔꯤꯌꯦ ꯑꯩ꯫" "ꯉꯁꯥꯏꯗꯒꯤ ꯀꯩꯗꯧꯔꯒ ꯂꯩꯒꯦ?" "ꯊꯕꯛ ꯑꯃ ꯇꯧꯔꯨꯕꯅꯤꯗꯅ꯫" "ꯁꯠ ꯂꯧꯊꯣꯔꯛꯑꯣ ꯌꯥꯔꯦ꯫" "ꯍꯣꯏ, ꯍꯣꯏ꯫" ꯊꯣꯏꯅꯨ ꯏꯃꯨꯡꯗ ꯆꯪꯗꯨꯅ ꯄꯣꯂꯥꯡꯒ ꯊꯥꯡꯒ ꯄꯨꯊꯣꯛꯇꯨꯅ ꯊꯣꯛꯂꯛꯏ꯫ "ꯌꯥꯔꯦ, ꯌꯥꯔꯦ, ꯆꯠꯂꯁꯦ꯫" ꯃꯈꯣꯏ ꯑꯅꯤ ꯊꯣꯛꯂꯛꯂꯤ꯫ ꯆꯤꯡꯌꯥꯒꯤ ꯂꯝꯕꯤ ꯑꯗꯨꯗ ꯃꯈꯣꯏ ꯑꯅꯤ ꯆꯠꯂꯤ꯫ ꯆꯠꯅ ꯆꯠꯅ ꯋꯥꯔꯤ ꯁꯥꯟꯅꯩ꯫ "ꯉꯁꯤꯗꯤ ꯄꯦꯔꯨꯛꯂ ꯀꯩꯅꯣ ꯈꯔ ꯌꯥꯝꯅ ꯍꯦꯛꯀꯦ꯫ ꯈꯔ ꯌꯥꯝꯅ ꯌꯣꯟꯗꯕ ꯌꯥꯗꯦ꯫" "ꯅꯪ ꯑꯃ ꯂꯥꯡꯂꯦꯟ, ꯁꯦꯜ ꯇꯥꯟꯕꯒꯤ ꯋꯥꯈꯜꯗꯅꯤ ꯈꯟꯗꯨꯅ ꯂꯩꯔꯤꯕꯁꯤ꯫" ꯁꯦꯜ ꯇꯥꯟꯗ꯭ꯔꯕꯗꯤ ꯀꯩꯅꯣ?" "ꯅꯪꯒꯤ ꯁꯦꯜ ꯇꯥꯟꯕꯒꯤ ꯋꯥꯒ ꯂꯥꯏꯔꯤ꯫ ꯍꯌꯦꯡ ꯑꯁꯦ ꯑꯩꯗꯤ ꯑꯩꯕꯣꯛ ꯍꯣꯏꯗ ꯊꯕꯛ ꯑꯃ ꯆꯠꯀꯗꯧꯔꯤ꯫ ꯍꯌꯦꯡꯗꯤ ꯆꯤꯡꯗ ꯆꯠꯄ ꯉꯝꯂꯣꯏꯗꯧꯔꯤꯅꯦ ꯑꯩꯕꯣ꯫ ꯀꯃꯥꯏ ꯇꯧꯅꯤ? ꯏꯆꯦꯅ ꯐꯔꯛ ꯇꯥꯔꯒꯅ ꯑꯩ ꯏꯊꯟꯇ ꯑꯣꯏꯅ ꯆꯠꯄ ꯇꯥꯔꯦꯗꯅ꯫" "ꯅꯪ ꯅꯊꯟꯇꯗꯤ ꯆꯠꯀꯅꯨ꯫ ꯍꯌꯦꯡꯁꯤꯃ ꯅꯪꯁꯨ ꯆꯤꯡ ꯆꯠꯄ ꯂꯦꯞꯄꯣ ꯀꯩꯅꯣ꯫" "ꯆꯔꯥ ꯍꯦꯜꯂꯣ ꯍꯥꯏꯔꯤꯔꯣ ꯏꯆꯦ?" "ꯅꯣꯡꯃꯇꯪ ꯂꯦꯞꯄꯗ ꯆꯔꯥ ꯍꯦꯛꯇ ꯍꯦꯜꯂꯗ꯭ꯔꯅꯦ ꯅꯪꯕꯣ?" "ꯍꯦꯟꯒꯗꯧꯔꯤꯕꯅꯤ ꯈꯪꯉꯕ? ꯑꯩꯅ ꯍꯥꯏꯕꯗꯤ ꯅꯪ ꯅꯊꯟꯇ ꯆꯠꯄꯗꯣ ꯅꯨꯡꯉꯥꯏꯔꯣꯏ ꯁꯤꯅꯤ꯫" "ꯑꯗꯨꯒꯤꯗꯤ ꯀꯩꯁꯨ ꯇꯧꯔꯣꯏꯗ꯫" ꯑꯁꯨꯝꯅ ꯃꯈꯣꯏ ꯑꯅꯤ ꯋꯥꯔꯤ ꯁꯥꯟꯅꯗꯨꯅ ꯑꯁꯨꯝ ꯂꯥꯛꯄꯁꯤꯅ ꯆꯤꯡꯌꯥ ꯌꯧꯔꯛꯂꯦ꯫ "ꯏꯆꯦ, ꯀꯗꯣꯝꯗ ꯍꯦꯛꯁꯤꯒꯦ?" "ꯑꯁꯣꯝꯗ ꯑꯩꯈꯣꯏꯅ ꯉꯔꯥꯡ ꯍꯦꯛꯂꯝꯕꯗꯣ, ꯑꯗꯨꯗ ꯑꯣꯏꯅ ꯍꯦꯛꯁꯤ꯫ ꯄꯤꯔꯨꯛ ꯃꯌꯥꯝ ꯑꯃ ꯍꯧꯍꯧꯔꯤꯕꯅꯤ꯫" ꯑꯁꯤ ꯍꯥꯏꯗꯨꯅ ꯃꯈꯣꯏ ꯑꯅꯤꯅ ꯉꯔꯥꯡ ꯄꯤꯔꯨꯛ ꯍꯦꯛꯄ ꯃꯐꯝ ꯑꯗꯨꯗ ꯆꯠꯂꯝꯃꯤ꯫ ꯃꯐꯝꯗꯨ ꯌꯧꯔꯗꯨꯅ ꯃꯈꯣꯏ ꯑꯅꯤ ꯐꯝꯊꯩ꯫ "ꯂꯥꯡꯂꯦꯟ, ꯑꯩꯈꯣꯏ ꯑꯅꯤꯅ ꯇꯧꯗꯧꯔꯤꯕ ꯑꯁꯤꯕꯨ ꯅꯨꯡꯁꯥ ꯃꯔꯛ ꯑꯁꯤꯗ ꯂꯧꯔꯅꯤꯍꯦ꯫ ꯐꯤꯗꯨꯅ ꯅꯀꯣꯛꯇ ꯀꯣꯛ ꯈꯨꯝꯖꯤꯜꯂꯨ ꯀꯩꯅꯣ꯫" "ꯑꯗꯨꯝꯅꯒ ꯌꯥꯒꯗꯕ ꯅꯠꯇꯦꯗ꯫ ꯅꯨꯡꯁꯥꯁꯦ ꯐꯅ ꯁꯥꯏ ꯍꯥꯏ ꯋꯥꯅꯤ꯫ ꯆꯤꯡꯌꯥꯅꯤ ꯀꯥꯏꯅꯒ ꯅꯨꯡꯁꯤꯠꯀ ꯑꯃꯠꯇꯕꯨ ꯁꯤꯠꯇꯦ ꯇꯧꯔꯤꯁꯦ꯫ ꯉꯥꯏꯍꯥꯛ ꯂꯩꯕꯒ ꯁꯤꯠꯆꯔꯛꯀꯅꯤꯌꯦ꯫ ꯏꯆꯦ, ꯑꯩꯗꯤ ꯍꯦꯛꯄ ꯍꯧꯔꯦ꯫" "ꯍꯣꯏ, ꯍꯣꯏ, ꯏꯆꯦꯁꯨ ꯍꯧꯔꯦ꯫" ꯑꯁꯤ ꯍꯥꯏꯗꯨꯅ ꯃꯈꯣꯏ ꯑꯅꯤꯗꯨ ꯄꯤꯔꯨꯛ ꯍꯦꯛꯏ꯫ ꯄꯤꯔꯨꯛ ꯍꯦꯛꯅ ꯍꯦꯛꯅ ꯋꯥꯔꯤꯁꯨ ꯁꯥꯟꯅꯔꯤ꯫ ꯁꯣꯝꯗꯅ ꯃꯈꯣꯏ ꯑꯅꯤꯅ ꯄꯤꯔꯨꯛ ꯍꯦꯛꯂꯤꯕ ꯃꯐꯝ ꯑꯁꯤꯗꯒꯤ ꯑꯋꯥꯡꯂꯣꯝꯗ ꯈꯖꯤꯛ ꯆꯠꯈꯠꯂꯒ ꯏꯔꯣꯏ ꯃꯌꯥꯝꯅ ꯁꯖꯤꯛ ꯆꯥꯗꯨꯅ ꯂꯩꯕ ꯃꯐꯝ ꯑꯃ ꯂꯩ꯫ ꯌꯦꯡꯕꯗ ꯑꯗꯨꯝ ꯎꯅꯩ꯫ ꯏꯔꯣꯏ ꯑꯗꯨꯒꯤ ꯃꯅꯨꯡꯗ ꯂꯩꯔꯤꯕ ꯑꯇꯩ ꯏꯔꯣꯏꯁꯤꯡꯗꯨꯒ ꯃꯥꯟꯅꯗꯕ ꯇꯣꯞ ꯇꯣꯞꯄ ꯏꯔꯣꯏ ꯑꯃꯁꯨ ꯌꯥꯎꯔꯝꯃꯤ꯫ ꯏꯔꯣꯏ ꯑꯗꯨꯅ ꯑꯃꯨꯛ ꯑꯃꯨꯛ ꯃꯀꯣꯛꯇꯨ ꯊꯥꯡꯒꯠꯇꯨꯅ ꯅꯨꯄꯤ ꯑꯅꯤꯅ ꯂꯩꯔꯤꯕ ꯑꯗꯣꯝꯗ ꯌꯦꯡꯉꯤ꯫ "ꯏꯆꯦ, ꯇꯥ ꯑꯃꯨꯖꯥꯎꯒꯤ ꯋꯥꯗꯣ ꯀꯃꯥꯏꯅ ꯇꯧꯈ꯭ꯔꯒꯦ?" "ꯏꯕꯦꯝꯃ, ꯃꯥꯒꯤ ꯋꯥꯒ ꯄꯜꯂꯛꯀꯅꯨꯗ꯫" "ꯑꯦ, ꯀꯩꯒꯤꯅꯣ ꯍꯥꯏꯁꯦ?" "ꯑꯩꯅꯦ, ꯃꯥꯒꯤ ꯃꯃꯤꯡꯁꯦ ꯍꯦꯛ ꯇꯥꯕꯒ ꯀꯩꯒꯤꯅꯣ ꯈꯪꯗꯦ, ꯈꯣꯏꯗꯧꯁꯦ ꯄꯪꯁꯥꯎꯗ ꯁꯥꯎꯅꯤꯡꯉꯤ꯫" "ꯑꯗꯨꯕꯨ ꯀꯩꯒꯤꯅꯣꯕ?" "ꯍꯣ, ꯃꯥꯅꯅꯦ, ꯂꯩꯀꯥꯏꯒꯤ ꯑꯉꯥꯡꯁꯤꯡꯗ ꯃꯥꯒ ꯑꯩꯒ ꯀꯣꯏꯅꯩ, ꯅꯨꯡꯁꯤꯅꯩ ꯍꯥꯏꯗꯨꯅ ꯁꯟꯗꯣꯛꯇꯨꯅ ꯂꯩꯔꯝꯂꯤꯕ꯫" "ꯍꯩꯃꯥ, ꯃꯥꯗꯤ ꯃꯇꯥ ꯑꯃꯅꯤꯅ꯫" ꯃꯥꯅꯗꯤ ꯆꯍꯤ ꯍꯥꯏꯔꯦ ꯐꯅ ꯂꯤꯔꯦ꯫ ꯄꯥꯈꯪ ꯑꯔꯤꯕ ꯀꯥꯏꯅ ꯍꯥꯏꯕꯗꯣ ꯑꯣꯏꯔꯕꯅꯤꯅ ꯃꯃꯥꯏꯀꯥꯗꯣ ꯏꯀꯥꯏꯕ ꯀꯔꯤꯁꯨ ꯈꯪꯕꯖꯥꯠ ꯅꯠꯇ꯭ꯔꯦ꯫ ꯑꯗꯨꯕꯨꯗꯤ ꯀꯩꯅꯣ, ꯇꯥ ꯑꯃꯨꯖꯥꯎꯅ ꯏꯆꯦ ꯊꯣꯏꯅꯨꯕꯨ ꯊꯃꯣꯏ ꯁꯦꯡꯅ ꯅꯨꯡꯁꯤꯖꯩ ꯍꯥꯏꯕꯁꯦ ꯑꯩꯁꯨ ꯂꯣꯏꯅ ꯈꯪꯉꯤꯗ꯫ ꯑꯉꯥꯡ ꯅꯪ ꯌꯥꯝꯅ ꯍꯧꯖꯅꯨꯀꯣ꯫ ꯏꯆꯦ ꯍꯥꯏꯔꯦ ꯅꯨꯄꯥ ꯑꯃꯠꯇ ꯀꯣꯏꯕꯁꯨ ꯅꯠꯇꯦ꯫ ꯇꯥ ꯑꯃꯨꯖꯥꯎꯒ ꯀꯣꯛ ꯅꯨꯡꯁꯤꯅꯔꯣ ꯀꯩꯅꯣ꯫ ꯑꯉꯥꯡ ꯅꯪ ꯇꯨꯃꯤꯟ ꯂꯩꯔꯣ ꯌꯥꯔꯦ꯫ ꯑꯁꯦꯡꯕ ꯍꯥꯏꯕꯒꯤ ꯁꯥꯎꯔꯤꯔꯕ? ꯇꯨꯃꯤꯟ ꯇꯨꯃꯤꯟꯅ ꯂꯩ꯫ ꯂꯩꯔꯤꯕ ꯏꯔꯣꯏꯁꯤꯡ ꯑꯗꯨꯒꯤ ꯃꯔꯛꯇ ꯌꯥꯎꯕ ꯃꯌꯥꯝꯗꯒꯤ ꯇꯣꯉꯥꯟꯕ ꯏꯔꯣꯏꯗꯨ ꯃꯊꯟꯇ ꯅꯨꯄꯤ ꯑꯅꯤꯗꯨꯅ ꯂꯩꯔꯤꯕ ꯃꯐꯝꯗꯨꯗ ꯂꯥꯛꯂꯤ꯫ ꯅꯨꯄꯤ ꯑꯅꯤꯗꯨꯒꯤ ꯃꯅꯥꯛꯇ ꯂꯩꯗꯨꯅ ꯁꯖꯤꯛ ꯆꯥꯔꯝꯃꯤ꯫ ꯃꯗꯨꯕꯨ ꯊꯣꯏꯅꯨꯅ ꯍꯦꯛ ꯎꯔꯗꯨꯅ, "ꯍꯩꯅꯦꯍꯦ, ꯀꯩꯅꯣ ꯃꯥꯅ ꯁ꯭ꯋꯥꯏꯗꯒ ꯂꯥꯛꯂꯒ ꯁꯖꯤꯛ ꯆꯥꯔꯤꯕꯁꯤꯕꯣ? ꯍꯩ, ꯅꯃꯥꯟꯅꯕ ꯃꯌꯥꯝꯅ ꯑꯥꯗ ꯄꯨꯟꯅ ꯁꯖꯤꯛ ꯆꯥꯗꯨꯅ ꯂꯩꯔꯦ, ꯑꯗꯨꯒ ꯅꯪꯅ ꯁꯤꯗ ꯀꯩꯗꯧꯕ ꯆꯪꯂꯛꯏꯅꯣ? ꯆꯠꯂꯨꯅꯦꯍꯦ!" "ꯍꯣꯏ ꯏꯆꯦ, ꯏꯆꯦꯒꯤ ꯐꯖꯕꯗ ꯇꯥ ꯑꯃꯨꯖꯥꯎꯗꯤ ꯂꯥꯏꯔꯗꯅ ꯏꯔꯣꯏ ꯑꯁꯤꯅ ꯐꯥꯎꯕ ꯍꯦꯛ ꯉꯥꯎꯔ ꯃꯥꯜꯂꯦꯀꯣ꯫ ꯌꯥꯝ ꯇꯥꯅꯤꯡꯗꯦꯀꯣ ꯑꯉꯥꯡ ꯅꯪ꯫" "ꯍꯣ, ꯇꯥꯅꯤꯡꯉꯣꯏꯌꯦ, ꯇꯥꯅꯤꯡꯉꯣꯏꯌꯦ, ꯈꯪꯉꯦ꯫ ꯃꯁꯤꯒꯤ ꯏꯔꯣꯏꯁꯦ ꯀꯩꯒꯤꯅꯣ ꯃꯥꯅ ꯁ꯭ꯋꯥꯏꯗ ꯂꯥꯛꯇꯨꯅ ꯁꯖꯤꯛ ꯆꯥꯔꯤꯕꯁꯤꯕꯣ? ꯄꯦꯔꯨꯛꯀꯁꯦ ꯂꯣꯏꯅ ꯆꯥꯊꯣꯛꯈ꯭ꯔꯦꯅꯦ꯫ ꯑꯩꯈꯣꯏꯅ ꯍꯦꯛꯅꯤꯡꯉꯥꯏꯒ ꯑꯃꯠꯇ ꯂꯩꯔꯔꯣꯏ꯫" "ꯏꯆꯦ, ꯂꯥꯎꯗꯨꯅ ꯂꯩꯕꯅ ꯀꯥꯟꯅꯔꯣꯏꯌꯦ꯫ ꯀꯣꯛ ꯍꯦꯛ ꯍꯧꯒꯠꯂꯒ ꯇꯥꯜꯂꯨ ꯀꯩꯗꯧꯒꯦ?" ꯊꯣꯏꯅꯨ ꯍꯧꯒꯠꯇꯨꯅ ꯏꯔꯣꯏ ꯑꯗꯨꯕꯨ ꯇꯥꯜꯂꯝꯃꯤ꯫ "ꯍꯩꯅꯦꯍꯦ, ꯆꯠꯂꯨꯅꯦꯍꯦ, ꯑꯥꯗ ꯂꯩꯔꯁꯨ ꯆꯠꯂꯣ꯫ ꯂꯥꯕꯅꯤ ꯀꯥꯏꯅ ꯅꯪꯁꯨ ꯅꯨꯄꯤ ꯎꯕ ꯌꯥꯗꯕꯤ ꯀꯥꯏꯅ ꯍꯥꯏꯕꯗꯣ ꯇꯧꯔꯤꯔꯕ? ꯆꯠꯂꯣ, ꯆꯠꯂꯣ꯫" ꯃꯥꯅ ꯑꯗꯨꯝꯅ ꯇꯥꯜꯂꯕꯗ ꯏꯔꯣꯏꯗꯨ ꯃꯃꯥꯏ ꯑꯣꯟꯊꯣꯛꯇꯨꯅ ꯆꯠꯈꯤꯔꯝꯃꯤ꯫ ꯊꯣꯏꯅꯨ ꯑꯃꯨꯛ ꯐꯝꯊꯔꯛꯇꯨꯅ ꯄꯦꯔꯨꯛ ꯍꯦꯛꯄ ꯍꯧꯏ꯫ ꯏꯔꯣꯏꯗꯣ ꯆꯤꯡꯂꯛꯂꯣꯝꯗ ꯆꯪꯁꯤꯟꯈ꯭ꯔꯦ꯫ ꯆꯤꯡꯂꯛꯇꯨꯗ ꯍꯦꯛ ꯆꯪꯈꯤꯕꯒ ꯃꯁꯛ ꯃꯇꯧ ꯌꯥꯝꯅ ꯐꯖꯕ ꯅꯨꯄꯥ ꯑꯃꯒꯤ ꯁꯛꯇꯝꯗ ꯑꯣꯟꯊꯣꯔꯛꯂꯝꯃꯤ꯫ ꯃꯃꯥꯏꯗꯨ ꯍꯥꯏꯐꯦꯠ ꯁꯦꯞꯊꯗꯨꯅ ꯂꯩꯔꯤꯕ ꯅꯨꯄꯤ ꯑꯅꯤꯗꯨꯒꯤ ꯃꯅꯨꯡꯗ ꯈꯔ ꯏꯪ ꯇꯞꯄ ꯃꯥꯟꯕꯤ ꯂꯥꯡꯂꯦꯟꯗ ꯃꯃꯤꯠꯅ ꯌꯦꯡꯗꯨꯅ ꯃꯊꯟꯇ ꯍꯥꯏꯖꯩ, "ꯑꯣꯟꯊꯣꯛꯅ ꯐꯖꯈ꯭ꯔꯦꯗ꯫ ꯑꯩꯅ ꯍꯦꯛ ꯄꯥꯝꯕ ꯍꯥꯏꯕꯗꯣ ꯊꯣꯛꯏꯗ꯫ ꯀꯌꯥꯗ ꯂꯦꯝꯅ ꯏꯪꯅ ꯐꯖꯈ꯭ꯔꯕꯅꯣ꯫ ꯃꯍꯥꯛꯄꯨ ꯑꯩꯒꯤ ꯑꯣꯏꯗꯕ ꯁꯨꯡꯌꯥ ꯌꯥꯗꯦ꯫ ꯃꯇꯥꯡ ꯇꯥꯟꯖꯥ ꯆꯥꯕꯗ ꯑꯩꯒꯤ ꯁꯛꯇꯝꯁꯤ ꯃꯉꯣꯟꯗ ꯁꯣꯏꯗꯅ ꯎꯍꯟꯒꯦ꯫" ꯎꯔꯛꯇꯨꯗ ꯂꯣꯠꯇꯨꯅ ꯂꯥꯡꯂꯦꯟꯕꯨ ꯂꯣꯟꯅ ꯌꯦꯡꯖꯔꯤ ꯊꯣꯏꯅꯨꯅ꯫ "ꯂꯥꯡꯂꯦꯟ, ꯑꯩꯗꯤ ꯈ꯭ꯋꯥꯡꯒ ꯅꯥꯔꯛꯂꯦꯗ꯫ ꯉꯥꯏꯍꯥꯛꯇꯨꯝ ꯄꯣꯊꯥꯈꯤꯁꯤ꯫" "ꯍꯣꯏ, ꯏꯆꯦ꯫" ꯑꯁꯤ ꯍꯥꯏꯗꯨꯅ ꯃꯈꯣꯏ ꯑꯅꯤ ꯆꯤꯡꯗꯨꯗ ꯆꯪꯗꯨꯅ ꯎꯈꯥ ꯑꯃꯗ ꯄꯣꯊꯥꯏ꯫ ꯑꯃꯨꯛ ꯑꯃꯨꯛ ꯅꯨꯡꯁꯤꯠꯀ ꯁꯤꯜꯂꯛꯄ ꯑꯗꯨꯗꯤ ꯌꯥꯝꯅ ꯅꯨꯡꯉꯥꯏ꯫ "ꯅꯨꯡꯉꯥꯏꯌꯦ, ꯃꯥꯂꯪꯕꯁꯦ ꯏꯪ ꯏꯪꯒ ꯂꯥꯎꯏ꯫" ꯉꯥꯏꯍꯥꯛ ꯄꯣꯊꯥꯔꯕ ꯃꯇꯨꯡꯗ ꯄꯦꯔꯨꯛ ꯑꯃꯨꯛ ꯍꯦꯛ, ꯄꯣꯂꯥꯡ ꯑꯗꯨꯃ ꯄꯤꯛ ꯊꯜꯂꯤ꯫ ꯃꯈꯣꯏ ꯑꯅꯤ ꯃꯌꯨꯝꯗ ꯍꯜꯂꯁꯤ ꯍꯥꯏꯗꯨꯅ ꯍꯟꯅꯈꯤꯔꯝꯃꯤ꯫ ꯅꯨꯃꯤꯗꯥꯡꯒꯤ ꯃꯇꯝꯅꯤ꯫ ꯁꯈꯤꯅ ꯅꯨꯃꯤꯗꯥꯡꯒꯤ ꯆꯥꯛ ꯊꯣꯡꯂꯤ, ꯆꯥꯛꯈꯨꯝꯗ ꯂꯥꯡꯂꯦꯟꯁꯨ ꯐꯝꯂꯤ꯫ ꯃꯃꯥ ꯃꯆꯥ ꯃꯈꯣꯏ ꯑꯅꯤ ꯋꯥꯔꯤ ꯁꯥꯟꯅꯔꯤ꯫ "ꯏꯃꯥ, ꯏꯃꯥꯅ ꯐꯅꯦꯛ ꯑꯃ ꯂꯩꯅꯤꯡꯉꯦ ꯍꯥꯏꯕꯗꯣ ꯂꯩꯅꯕ ꯇꯧꯔꯁꯤ꯫" "ꯌꯥꯅꯤꯗ, ꯏꯃꯥꯅ ꯁꯨꯝ ꯍꯥꯏꯕꯅꯤ꯫" "ꯏꯃꯥꯅ ꯃꯔꯛ ꯃꯔꯛꯇ ꯅꯆꯥ ꯑꯩꯒꯤꯗꯤ ꯑꯗꯨꯝ ꯂꯩꯕꯤ, ꯏꯃꯥꯒꯤꯗꯤ ꯁꯨꯡꯂꯩ ꯂꯩꯗꯦ꯫ ꯏꯃꯥꯒꯤ ꯑꯃꯟꯕ ꯐꯅꯦꯛ ꯈꯔ ꯑꯁꯤꯇꯅꯤ ꯂꯩꯔꯤꯕ꯫ ꯑꯃ ꯑꯗꯨꯝ ꯂꯩꯔꯣ ꯍꯟꯗꯛ꯫" "ꯏꯃꯥꯕꯨ ꯍꯧꯖꯤꯛꯄꯨ ꯐꯅꯦꯛ ꯑꯍꯟꯕꯒ ꯁꯦꯠꯂꯒ ꯀꯗꯥꯏꯗ ꯆꯠꯂꯨꯈꯤꯗꯧꯔꯒꯦ? ꯄꯥꯝꯗ꯭ꯔꯦꯗ꯫ ꯑꯗꯨꯒꯤ ꯁꯔꯨꯛ ꯏꯃꯥꯅ ꯈꯜꯂꯤꯁꯤ, ꯂꯪ ꯈꯔ ꯂꯩꯔꯒ ꯅꯪꯕꯨ ꯌꯨꯝꯗ ꯑꯣꯏꯅ ꯐꯤ ꯁꯥꯍꯜꯂꯁꯤꯔꯥ ꯑꯁꯤꯅꯤ꯫" "ꯐꯤ ꯁꯥꯕ ꯍꯥꯏꯕ ꯏꯃꯥ? ꯏꯃꯥ, ꯑꯩ ꯐꯤ ꯁꯥꯕꯗꯤ ꯍꯩꯔꯣꯏꯌꯦ꯫" "ꯍꯩꯇ꯭ꯔꯕꯁꯨ ꯇꯝꯒꯗꯕꯅꯤ, ꯇꯝꯂꯒ ꯍꯩꯒꯗꯕꯅꯤ꯫" "ꯁꯨꯃꯥꯏꯅ ꯑꯗꯨꯝ ꯂꯩꯒꯦꯗ꯫" "ꯅꯪꯅꯕꯨꯗꯤ ꯑꯗꯨꯝꯅ ꯍꯥꯏꯔꯤꯕ, ꯅꯪꯅ ꯆꯤꯡꯗ ꯆꯠꯄꯁꯦ ꯏꯃꯥ ꯅꯨꯡꯉꯥꯏꯇꯦꯅꯦ꯫" "ꯏꯆꯦꯁꯨ ꯌꯥꯎꯔꯤꯕꯁꯤꯗꯤ꯫" "ꯍꯣꯏ, ꯑꯗꯨꯕꯨꯗꯤ꯫" "ꯏꯃꯥ, ꯑꯩꯗꯤ ꯏꯀꯥꯎꯕꯨ ꯀꯥꯎꯏ꯫ ꯍꯌꯦꯡꯗꯤ ꯏꯆꯦ ꯊꯣꯏꯅꯨ ꯃꯣꯏꯒꯤ ꯃꯕꯣꯛꯍꯣꯏꯗ ꯆꯠꯀꯅꯤ꯫ ꯆꯤꯡꯗ ꯆꯠꯄ ꯌꯥꯔꯣꯏ ꯍꯥꯏꯅ ꯍꯥꯏꯔꯝꯃꯤ꯫" "ꯑꯗꯨꯅꯤ, ꯃꯥꯅ ꯂꯦꯞꯄ ꯀꯥꯟꯗ ꯅꯪꯁꯨ ꯑꯗꯨꯝ ꯂꯦꯞꯄ ꯇꯥꯕꯅꯤ꯫" "ꯑꯩꯗꯤ ꯂꯦꯞꯄꯣꯏ, ꯆꯠꯅꯤꯅ꯫" "ꯅꯊꯟꯗ ꯆꯠꯄꯗꯤ ꯌꯥꯔꯣꯏꯀꯣ꯫ ꯈꯨꯟꯖꯥꯒꯤ ꯏꯕꯨꯡ ꯏꯄ꯭ꯋꯥ ꯀꯌꯥ ꯑꯃꯁꯨ ꯆꯤꯡꯗ ꯆꯠꯇꯨꯅ ꯁꯤꯡ ꯌꯥꯟꯕ ꯆꯟꯕ ꯇꯧꯅꯔꯤꯕꯁꯤꯗꯤ꯫" "ꯍꯩ, ꯅꯪꯁꯤ ꯅꯨꯄꯤꯅꯤꯅꯦ꯫" "ꯅꯨꯄꯤ ꯑꯣꯏꯔꯒ ꯀꯩꯗꯧꯔꯕꯒꯦ? ꯃꯁꯤ ꯌꯦꯡꯉꯨꯅꯦꯍꯦ꯫" "ꯀꯥꯟꯅꯗꯦ ꯏꯃꯥ, ꯆꯥꯛꯇꯨꯝ ꯂꯣꯏꯁꯤꯟꯕꯤꯔꯣ, ꯑꯩ ꯆꯥꯛ ꯂꯥꯝꯂꯕꯅꯤ꯫" ꯑꯁꯤ ꯍꯥꯏꯔꯝꯗꯨꯅ ꯍꯧꯒꯠꯇꯨꯅ ꯊꯣꯛꯈꯤ꯫ ꯃꯊꯪꯒꯤ ꯅꯨꯃꯤꯠꯅꯤ꯫ ꯃꯍꯧꯁꯥꯒꯨꯝ ꯂꯥꯡꯂꯦꯟ ꯅꯨꯃꯤꯠꯅ ꯀꯣꯛꯊꯣꯟꯗꯒꯤ ꯈꯔ ꯍꯦꯛ ꯍꯥꯏꯊꯈꯤꯕꯒ ꯃꯍꯥꯛꯀꯤ ꯄꯣꯂꯥꯡ ꯑꯗꯨꯃꯒ ꯊꯥꯡ ꯑꯗꯨꯃꯒ ꯄꯥꯏꯗꯨꯅ ꯃꯄꯥꯟꯗ ꯊꯣꯛꯂꯛꯏ꯫ ꯁꯈꯤꯅ ꯃꯆꯥꯅꯨꯄꯤꯕꯨ ꯌꯦꯡꯗꯨꯅ, "ꯍꯥꯏ, ꯅꯪꯕꯨ ꯉꯁꯤ ꯑꯁꯤꯃꯗꯤ ꯆꯠꯂꯨꯔꯅꯨꯅꯦꯍꯦ꯫" "ꯏꯃꯥ, ꯉꯥꯏꯍꯥꯛꯇꯪꯅꯤ, ꯀꯨꯏꯔꯛꯂꯣꯏꯌꯦ꯫" "ꯅꯆꯦ ꯊꯣꯏꯅꯨ ꯐꯪꯂꯦ ꯆꯠꯂꯣꯏ ꯍꯥꯏꯅ ꯍꯥꯏꯔꯦ꯫ ꯑꯗꯨ ꯑꯣꯏꯔꯗꯤ ꯅꯪꯁꯨ ꯆꯠꯂꯒꯅꯨ꯫" "ꯑꯩ ꯏꯊꯟꯇ ꯑꯣꯏꯔꯁꯨ ꯀꯩꯁꯨ ꯀꯥꯏꯗꯦ꯫ ꯉꯥꯏꯍꯥꯛꯇꯪꯅꯤ ꯏꯃꯥ, ꯀꯨꯏꯔꯛꯑꯣꯏ꯫ ꯑꯩꯅꯗꯤ ꯑꯩ ꯏꯊꯟꯇ ꯑꯣꯏꯔꯤꯉꯩꯁꯤꯗ ꯈꯔ ꯌꯥꯝꯅ ꯍꯦꯛꯍꯧꯒꯦ ꯍꯥꯏꯅ ꯇꯧꯔꯒ꯫" "ꯍꯩ, ꯅꯪꯕꯨ ꯅꯃꯥ ꯑꯩꯅ ꯍꯥꯏꯕ ꯋꯥꯁꯦ ꯈꯔꯁꯨ ꯇꯥꯎꯅꯦ꯫ ꯂꯝꯗꯣ ꯍꯦꯟꯅꯨꯅꯦ꯫" "ꯁꯤꯕꯨ ꯂꯝ ꯍꯦꯟꯕ ꯀꯧꯕ꯭ꯔꯣ ꯏꯃꯥ? ꯏꯃꯨꯡꯗ ꯆꯪꯉꯣ꯫" "ꯀꯨꯏꯔꯛꯑꯣꯏ ꯍꯥꯏꯕ ꯏꯃꯥ꯫" ꯂꯥꯡꯂꯦꯟ ꯃꯃꯥꯅ ꯉꯥꯡꯂꯤꯕ ꯑꯗꯨꯒ ꯇꯥꯗꯕ ꯃꯈꯩ ꯃꯌꯨꯝꯗꯒꯤ ꯁꯠ ꯊꯣꯛꯈꯤꯔꯝꯃꯤ꯫ ꯀꯌꯥꯗꯅꯣ ꯌꯦꯡꯉꯨꯅꯦ ꯃꯁꯤꯒꯤ ꯃꯆꯥꯁꯦ꯫ ꯃꯥꯅꯕꯨ ꯅꯤꯡꯈ꯭ꯔꯕꯗꯤ ꯃꯩ ꯏꯁꯤꯡ ꯅꯨꯡꯁꯤꯠ ꯑꯃꯠꯇ ꯆꯪꯗꯦ ꯍꯥꯏꯗꯨꯅꯤ꯫ ꯂꯥꯡꯂꯦꯟ ꯂꯝꯕꯤꯗ ꯆꯠꯂꯤ꯫ ꯃꯆꯦ ꯊꯣꯏꯅꯨꯍꯣꯏꯒꯤ ꯊꯣꯡꯒꯥꯜ ꯃꯄꯥꯗ ꯍꯦꯛ ꯌꯧꯕꯒ ꯍꯥꯏꯐꯦꯠ ꯌꯨꯝꯂꯣꯝꯗ ꯌꯦꯡꯉꯤ꯫ "ꯏꯆꯦ ꯌꯥꯎꯗꯕꯁꯦ ꯅꯨꯡꯗꯤ ꯅꯨꯡꯉꯥꯏꯇꯦꯁꯦ꯫ ꯍꯣꯏꯗ, ꯉꯁꯤ ꯅꯣꯡꯃꯇꯪ ꯑꯁꯤꯕꯨ ꯀꯩꯗꯧꯋꯦꯒꯦ?" ꯂꯥꯡꯂꯦꯟ ꯃꯈꯥ ꯇꯥꯅ ꯆꯠꯂꯤ꯫ ꯅꯍꯥꯟꯈꯩꯗꯤ ꯃꯆꯦꯒ ꯄꯨꯟꯅ ꯄꯨꯟꯅ ꯋꯥꯔꯤ ꯁꯥꯟꯅꯗꯨꯅ ꯆꯠꯄꯅꯤꯅ ꯆꯤꯡ ꯌꯧꯈꯤꯕ ꯍꯦꯛꯇ ꯈꯪꯍꯧꯗꯕꯅꯤ꯫ ꯑꯗꯨꯕꯨ ꯉꯁꯤꯗꯤ ꯃꯍꯥꯛ ꯃꯈꯣꯡꯗꯨ ꯇꯞꯅ ꯊꯥꯡꯗꯨꯅ ꯆꯠꯂꯤ꯫ ꯁꯣꯝꯗꯅ ꯆꯤꯡ ꯑꯗꯨꯗ ꯂꯥꯏ ꯄꯥꯈꯪꯗꯣ ꯇꯥꯏꯕꯪ ꯃꯤꯒꯤ ꯁꯛꯇꯝꯗ ꯂꯩꯔꯤ꯫ ꯍꯥꯏꯐꯦꯠ ꯆꯤꯡꯌꯥꯒꯤ ꯂꯝꯕꯤ ꯑꯗꯣꯝꯗ ꯌꯦꯡꯉꯤ꯫ ꯉꯁꯤꯕꯨ ꯃꯍꯥꯛꯄꯨ ꯂꯥꯛꯂꯔꯣꯏꯗꯕ ꯖꯥꯠꯂꯅꯦ? ꯉꯍꯥꯟꯈꯩ ꯃꯈꯣꯏ ꯑꯅꯤꯅ ꯂꯥꯛꯄ ꯃꯇꯝꯗꯨꯗꯤ ꯍꯦꯜꯂꯦꯁꯦ꯫ ꯑꯩꯅꯗꯤ ꯃꯥꯒꯤ ꯁꯛꯇꯝꯕꯨ ꯌꯥꯝꯅ ꯎꯅꯤꯡꯅ ꯉꯥꯏꯖꯔꯤ꯫ ꯃꯍꯥꯛ ꯂꯥꯛꯇ꯭ꯔꯕꯗꯤ, ꯃꯍꯥꯛꯀꯤ ꯐꯖꯕ ꯁꯛꯇꯝ ꯑꯗꯨꯕꯨ ꯎꯕ ꯐꯪꯗ꯭ꯔꯕꯗꯤ ꯑꯩꯒꯤ ꯊꯃꯣꯏꯁꯤ ꯑꯣꯟꯊꯣꯛꯅ ꯋꯥꯔꯅꯤꯗ꯫ ꯂꯥꯏ ꯄꯥꯈꯪ ꯃꯍꯥꯛꯅ ꯃꯥꯒꯤ ꯊꯃꯣꯏꯅ ꯄꯥꯝꯖꯔꯤꯕ, ꯅꯨꯡꯁꯤꯖꯔꯤꯕ ꯂꯥꯡꯂꯦꯟꯕꯨ ꯎꯕ ꯐꯪꯂꯔꯣꯏꯗ꯭ꯔꯥ ꯍꯥꯏꯅ ꯃꯊꯟꯇ ꯋꯥꯖꯔꯝꯃꯤ꯫ ꯍꯟꯗꯛ ꯑꯃꯨꯛ ꯆꯤꯡꯌꯥꯒꯤ ꯂꯝꯕꯤ ꯑꯗꯣꯝꯗ ꯃꯃꯥꯏ ꯂꯩꯊꯣꯛꯇꯨꯅ ꯌꯦꯡꯂꯨꯕ ꯃꯇꯝꯗꯗꯤ ꯂꯥꯡꯂꯦꯟꯅ ꯃꯍꯥꯛ ꯃꯊꯟꯇ ꯂꯥꯛꯂꯤꯕꯗꯨ ꯎꯔꯦ꯫ ꯃꯗꯨꯕꯨ ꯎꯔꯨꯕꯗ ꯋꯥꯔꯝꯕ ꯃꯥꯒꯤ ꯃꯊ꯭ꯋꯥꯏ ꯄꯨꯝꯕ ꯁ꯭ꯋꯥꯏ ꯃꯥꯡꯈꯤꯔꯝꯃꯤ꯫ ꯃꯥꯒꯤ ꯊꯃꯣꯏꯗꯣ ꯍꯔꯥꯎꯔꯦ꯫ "ꯑꯦ, ꯑꯦ, ꯂꯥꯛꯂꯦꯗꯅ꯫ ꯅꯨꯡꯉꯥꯏꯖꯔꯦꯗ꯫ ꯉꯁꯤ ꯑꯁꯤꯕꯨ ꯃꯍꯥꯛ ꯃꯊꯟꯇ ꯑꯣꯏꯅ ꯎꯏꯗ꯫ ꯃꯍꯥꯛ ꯃꯊꯟꯇ ꯂꯥꯛꯂꯤꯕ ꯖꯥꯠꯂꯥ? ꯑꯩꯕꯨ ꯐꯔꯦꯗ, ꯑꯣꯟꯊꯣꯛꯅ ꯇꯥꯟ ꯆꯥꯔꯦ꯫ ꯉꯁꯤꯗꯤ ꯃꯅꯥꯛꯇ ꯆꯪꯁꯤꯜꯂꯒ ꯋꯥꯔꯤ ꯍꯦꯛꯇ ꯁꯥꯕ ꯍꯥꯏꯗꯨꯅꯤ꯫" ꯑꯁꯨꯝꯅ ꯍꯔꯥꯎꯅ ꯈꯟꯗꯨꯅ ꯂꯥꯡꯂꯦꯟꯕꯨ ꯌꯦꯡꯗꯨꯅ ꯂꯩꯔꯝꯃꯤ꯫ ꯂꯥꯡꯂꯦꯟ ꯃꯥꯒꯤ ꯄꯤꯔꯨꯛ ꯍꯦꯛꯐꯝ ꯑꯗꯨꯗ ꯐꯝꯊꯔꯦ꯫ ꯑꯀꯣꯏꯕꯗꯨꯗ ꯍꯥꯏꯐꯦꯠ ꯀꯣꯏꯌꯦꯡ ꯌꯦꯡꯉꯤ꯫ ꯀꯅꯥꯁꯨ ꯂꯩꯕ ꯎꯗꯦ꯫ ꯊꯥꯡ ꯑꯗꯨꯃ ꯄꯥꯏꯗꯨꯅ ꯄꯤꯔꯨꯛꯇꯣ ꯍꯦꯛꯄ ꯍꯧꯔꯝꯃꯤ꯫ "ꯇꯥꯟꯖꯥ ꯑꯁꯤ ꯂꯦꯝꯅ ꯃꯥꯡꯍꯟꯕ ꯌꯥꯗꯦ꯫ ꯑꯩ ꯍꯦꯛꯇ ꯆꯪꯁꯤꯜꯂꯒꯦ꯫" ꯑꯁꯤ ꯈꯟꯗꯨꯅ ꯏꯔꯣꯏ ꯑꯣꯟꯊꯣꯛꯂꯝꯃꯤ, ꯑꯗꯨꯒ ꯂꯥꯡꯂꯦꯟꯅ ꯂꯩꯔꯤꯕ ꯃꯐꯝ ꯑꯗꯨ ꯇꯝꯅ ꯆꯪꯂꯝꯃꯤ꯫ ꯂꯥꯡꯂꯦꯟ ꯄꯤꯔꯨꯛ ꯍꯦꯛꯂꯤ, ꯃꯥꯒꯤ ꯃꯇꯨꯡꯗ ꯏꯔꯣꯏ ꯑꯃ ꯆꯪꯂꯛꯂꯤꯕꯗꯨ ꯎꯔꯗꯨꯅ, "ꯃꯁꯤꯒꯤ ꯏꯔꯣꯏꯁꯦ ꯑꯃꯨꯛ ꯁꯤꯗ ꯂꯥꯛꯂꯤꯅꯦ꯫ ꯀꯩꯒꯤꯅꯣ ꯃꯥꯅ ꯇꯥꯏꯕꯪ ꯃꯤꯒꯤ ꯃꯅꯥꯛꯇ ꯍꯦꯛ ꯍꯦꯛ ꯆꯪꯂꯛꯂꯤꯕ ꯑꯁꯤꯕꯣ? ꯆꯠꯂꯨꯅꯦꯍꯦ!" ꯃꯁꯤꯗ ꯏꯔꯣꯏꯗꯣ ꯑꯃꯨꯛꯇꯪ ꯈꯣꯡꯂꯛꯂꯝꯃꯤ꯫ ꯂꯥꯡꯂꯦꯟꯅ, "ꯁ꯭ꯋꯥꯏꯗꯒ ꯈꯣꯡꯂꯛꯀꯅꯨ, ꯇꯥꯅꯤꯡꯗꯦ꯫ ꯅꯨꯡꯁꯥꯅ ꯅꯨꯡꯁꯥ ꯁꯥꯕꯅꯦ, ꯆꯠꯂꯣ, ꯆꯠꯂꯣ꯫ ꯅꯃꯥꯟꯅꯕ ꯃꯌꯥꯝ ꯑꯃ ꯑꯥꯗ ꯂꯩꯔꯤꯕꯁꯦ ꯃꯈꯣꯏꯒ ꯂꯩꯔꯨꯆꯣ꯫" ꯏꯔꯣꯏꯗꯣ ꯑꯃꯨꯛꯀ ꯈꯣꯡꯂꯛꯏ꯫ "ꯍꯩꯃꯥ, ꯇꯥꯅꯤꯡꯗꯦ ꯍꯥꯏꯔꯒ ꯑꯗꯨꯝ ꯈꯣꯡꯉꯤꯅꯦ꯫" ꯉꯥꯡꯅ ꯉꯥꯡꯅ ꯄꯤꯔꯨꯛ ꯑꯗꯨꯗꯤ ꯍꯦꯛꯂꯤ꯫ ꯂꯥꯏ ꯄꯥꯈꯪ ꯑꯗꯨꯅ ꯂꯥꯡꯂꯦꯟꯕꯨ ꯂꯛꯅꯔꯒꯦ ꯍꯥꯏꯅ ꯃꯄꯨꯛꯅꯤꯡꯗ ꯈꯜꯂꯗꯨꯅ ꯋꯥ ꯑꯣꯏꯅ ꯑꯁꯨꯝꯅ ꯍꯥꯏ, "ꯀꯩꯒꯤꯅꯣ ꯑꯩꯕꯨ ꯆꯠꯂꯣ ꯍꯥꯏꯅ ꯇꯥꯜꯂꯤꯕꯗꯨꯕꯣ?" ꯂꯥꯡꯂꯦꯟ ꯃꯤꯒꯤ ꯃꯈꯣꯜ ꯑꯃꯅ ꯋꯥ ꯉꯥꯡꯂꯛꯄ ꯑꯁꯤꯗ ꯃꯍꯥꯛ ꯈꯪꯄ꯭ꯔꯦꯛ ꯈꯪꯏ꯫ ꯃꯇꯨꯡꯗ ꯁꯠ ꯑꯣꯟꯊꯣꯔꯛꯏ꯫ ꯃꯤ ꯀꯅꯥ ꯂꯩꯒꯦ ꯍꯥꯏꯅ ꯌꯦꯡꯂꯝꯃꯤ, ꯑꯗꯨꯕꯨ ꯀꯅꯥꯁꯨ ꯂꯩꯕꯗꯤ ꯎꯗꯦ, ꯏꯔꯣꯏꯗꯨ ꯅꯠꯇꯅ꯫ "ꯀꯅꯥꯅꯣ ꯍꯧꯖꯤꯛ ꯋꯥ ꯉꯥꯡꯂꯛꯂꯤꯕ ꯑꯗꯨꯕꯣ?" ꯂꯥꯏ ꯄꯥꯈꯪꯗꯨ ꯂꯥꯡꯂꯦꯟꯒꯤ ꯃꯇꯧꯗꯨ ꯎꯔꯒ ꯅꯣꯛꯆꯩ꯫ ꯑꯃꯨꯛꯀꯁꯨ, "ꯑꯩꯅꯦ, ꯑꯩ ꯁꯤꯗ ꯂꯩꯔꯤꯕꯁꯦ ꯎꯗ꯭ꯔꯣ?" ꯂꯥꯡꯂꯦꯟ ꯈꯣꯟꯖꯦꯜ ꯑꯗꯨꯗ ꯑꯃꯨꯛꯀꯁꯨ ꯍꯟꯅ ꯌꯦꯡꯉꯤ, ꯑꯗꯨꯕꯨ ꯃꯤ ꯑꯃꯠꯇ ꯃꯐꯝꯗꯨꯗ ꯂꯩꯕꯗꯤ ꯎꯗꯦ꯫ "ꯑꯩꯕꯨ ꯈꯤꯠ ꯂꯛꯅꯕꯤꯔꯅꯨ꯫ ꯋꯥ ꯉꯥꯡꯂꯛꯂꯤꯕ ꯅꯪ ꯀꯅꯥꯅꯣ?" ꯂꯥꯏ ꯄꯥꯈꯪꯗꯨ ꯏꯈꯪ ꯈꯪꯍꯧꯗꯅ ꯏꯔꯣꯏ ꯑꯗꯨꯗꯒꯤ ꯃꯥꯒꯤ ꯑꯁꯦꯡꯕ ꯁꯛꯇꯝꯗ ꯑꯣꯟꯊꯣꯛꯇꯨꯅ ꯂꯥꯡꯂꯦꯟꯒꯤ ꯃꯇꯨꯡꯗ ꯐꯝꯗꯨꯅ ꯂꯩꯈ꯭ꯔꯦ꯫ "ꯑꯩ ꯁꯤꯗ ꯂꯩꯔꯦ ꯍꯥꯏꯔꯒ꯫" ꯂꯥꯡꯂꯦꯟ ꯃꯇꯨꯡꯗ ꯁꯠ ꯑꯣꯟꯊꯣꯛꯏ꯫ ꯌꯦꯡꯂꯨꯕꯗ ꯅꯨꯄꯥ ꯑꯃ ꯐꯝꯗꯨꯅ ꯂꯩꯔꯝꯕ ꯑꯗꯨꯗ ꯃꯍꯥꯛ ꯈꯪꯄ꯭ꯔꯦꯛ ꯈꯪꯏ꯫ "ꯑꯦ, ꯃꯇꯧ ꯀꯔꯝꯅ?" "ꯄꯥꯈꯠꯂꯤꯔꯣ?" ꯂꯥꯡꯂꯦꯟ ꯈꯔ ꯆꯠꯊꯣꯛꯇꯨꯅ, "ꯅꯪ ꯀꯅꯥꯅꯣ?" "ꯀꯩꯒꯤꯅꯣ ꯆꯠꯊꯣꯛꯂꯤꯗꯤ? ꯁꯤꯗ ꯐꯝꯃꯣ꯫ ꯑꯩ ꯅꯪꯉꯣꯟꯗ ꯀꯩꯁꯨ ꯇꯧꯔꯣꯏ꯫" "ꯀꯩꯁꯨ ꯇꯧꯕ ꯇꯧꯗꯕ, ꯅꯪꯕꯨ ꯀꯅꯥꯅꯣ?" "ꯑꯩꯒꯤ ꯃꯤꯡ ꯃꯍꯥꯟꯖ꯫ ꯌꯥꯔꯕ?" "ꯑꯩꯒꯤ ꯅꯥꯛꯇ ꯀꯩꯗꯧꯕ ꯆꯪꯂꯛꯏꯅꯣ? ꯍꯧꯖꯤꯛꯇ ꯑꯩꯒꯤ ꯅꯥꯛꯇ ꯏꯔꯣꯏ ꯑꯃ ꯂꯩꯍꯧꯕꯗꯨꯅ ꯀꯗꯥꯏꯗ ꯆꯠꯈ꯭ꯔꯕ? ꯂꯩꯇꯦꯅꯦ ꯃꯗꯨꯕꯣ꯫" ꯍꯟꯅ ꯌꯦꯡꯉꯤ, ꯏꯔꯣꯏ ꯑꯗꯨꯗꯤ ꯂꯩꯕ ꯎꯗꯦ꯫ ꯏꯔꯣꯏꯒꯤ ꯃꯍꯨꯠ ꯑꯩ ꯁꯤꯗ ꯂꯩꯔꯁꯤꯗꯤ ꯌꯥꯔꯕ ꯅꯠꯇ꯭ꯔꯣ?" "ꯑꯩ ꯄꯦꯔꯨꯛ ꯍꯦꯛꯀꯗꯕ ꯌꯥꯝꯅ ꯋꯥꯠꯂꯤ꯫ ꯆꯠꯂꯣ ꯊꯨꯅ꯫" "ꯑꯩꯗꯤ ꯅꯪꯒ ꯋꯥꯔꯤ ꯁꯥꯟꯅꯒꯦ ꯍꯥꯏꯗꯨꯅ ꯂꯥꯛꯂꯒ ꯍꯦꯛꯇ ꯆꯠꯂꯣ ꯍꯥꯏꯔꯤꯁꯤꯕꯨ ꯀꯩꯒꯤꯅꯣ?" "ꯅꯪꯒ ꯋꯥꯔꯤ ꯁꯥꯟꯅꯅꯤꯡꯉꯥꯏ ꯑꯃꯠꯇ ꯂꯩꯇꯦ ꯑꯩ꯫ ꯆꯠꯂꯣ, ꯆꯠꯂꯣ꯫" "ꯑꯌꯥ, ꯍꯦꯛꯇꯒ ꯇꯥꯜꯂꯦ꯫" "ꯅꯪꯕꯨ ꯀꯅꯥꯅꯣ?" "ꯑꯩ ꯃꯥꯟꯖꯅꯦ ꯍꯥꯏꯔꯦꯗꯅ꯫" "ꯀꯅꯥꯒꯤ ꯃꯥꯟꯖꯅꯣ? ꯅꯪ ꯃꯁꯛ ꯈꯪꯗꯦ꯫ ꯆꯠꯂꯣ꯫" "ꯂꯥꯡꯂꯦꯟ, ꯑꯩꯅꯗꯤ ꯅꯪꯒꯤ ꯃꯤꯡ ꯐꯥꯎꯕ ꯈꯪꯂꯤꯕ ꯑꯁꯤꯗꯤ꯫" ꯂꯥꯡꯂꯦꯟ, ꯃꯥꯅ ꯎꯔꯤꯕ ꯅꯨꯄꯥ ꯑꯁꯤ ꯃꯥꯒꯤ ꯄꯨꯟꯁꯤꯗ ꯑꯃꯨꯛ ꯐꯥꯎꯕ ꯎꯈꯤꯗ꯭ꯔꯤ꯫ ꯏꯍꯥꯟ ꯍꯥꯟꯅ ꯎꯕ ꯅꯨꯄꯥ ꯑꯁꯤꯅ ꯃꯥꯒꯤ ꯃꯃꯤꯡ ꯄꯜꯂꯛꯄ ꯑꯁꯤꯗ ꯃꯍꯥꯛ ꯏꯉꯛ ꯉꯛꯏ꯫ "ꯅꯪꯗꯤ ꯀꯃꯥꯏꯅ ꯑꯩꯒꯤ ꯃꯤꯡ ꯈꯪꯂꯤꯕ?" "ꯈꯪꯉꯤꯅꯤ ꯀꯩꯅꯣ꯫" "ꯑꯩꯗꯤ ꯅꯪꯒꯤ ꯃꯁꯛ ꯈꯪꯗꯦ꯫" "ꯉꯁꯤ ꯈꯪꯂꯤꯕ ꯑꯁꯤ ꯌꯥꯔꯕ ꯅꯠꯇ꯭ꯔꯣ?" "ꯈꯪꯖꯅꯤꯡꯗꯦ꯫" "ꯅꯪꯒꯤ ꯄꯦꯔꯨꯛꯁꯦ ꯑꯩ ꯄꯤꯔꯒꯦ꯫ ꯑꯗꯣ ꯑꯩꯈꯣꯏ ꯑꯅꯤ ꯉꯥꯏꯍꯥꯛ ꯋꯥꯔꯤ ꯁꯥꯟꯅꯁꯤ꯫" "ꯑꯩ ꯇꯜꯂꯤ꯫" "ꯉꯥꯛꯇꯪ ꯋꯥꯔꯤ ꯁꯥꯟꯅꯕꯕꯨ ꯀꯩꯗꯧꯕꯒꯦ?" "ꯑꯩ ꯇꯜꯂꯤ꯫" ꯂꯥꯏ ꯅꯨꯄꯥꯗꯣ ꯂꯥꯡꯂꯦꯟꯒꯤ ꯃꯅꯥꯛꯇ ꯈꯔ ꯆꯪꯁꯤꯜꯂꯤ꯫ "ꯆꯤꯡꯌꯥꯁꯤꯗ ꯅꯪ ꯅꯊꯟꯇ ꯂꯩꯔꯤꯕꯗꯣ ꯀꯤꯖꯗ꯭ꯔꯣ? ꯅꯪ ꯁꯪꯕꯤꯒꯦ ꯍꯥꯏꯕ?" "ꯀꯤꯖꯗꯦ, ꯅꯪꯅ ꯍꯦꯟꯅ ꯀꯤꯖꯩ꯫" "ꯂꯣꯏꯔꯦꯍꯦ ꯂꯥꯡꯂꯦꯟ ꯅꯪꯁꯨ꯫ ꯅꯪꯒꯤ ꯃꯤꯠꯇ ꯑꯩꯁꯤꯕꯨ ꯍꯤꯡꯆꯥꯕ ꯑꯣꯏꯅ ꯎꯔꯕꯣ?" "ꯎꯒꯦ ꯇꯧꯔꯛꯄ꯫" ꯑꯁꯨꯝꯅ ꯃꯈꯣꯏ ꯑꯅꯤ ꯉꯥꯏꯍꯥꯛ ꯑꯋꯥꯏ ꯑꯈꯨꯝ ꯇꯧꯅꯔꯕ ꯃꯇꯨꯡꯗ, "ꯅꯪ ꯌꯥꯝꯅ ꯁꯤꯗ ꯂꯩꯅꯤꯡꯂꯕꯅꯤꯅ ꯂꯩꯖꯍꯧꯔꯣ꯫ ꯑꯩꯗꯤ ꯆꯠꯂꯒꯦ꯫" "ꯑꯦ, ꯆꯠꯂꯒꯦ ꯍꯥꯏꯔꯣ?" "ꯆꯠꯈ꯭ꯔꯒꯦ꯫" "ꯐꯔꯦ, ꯅꯪꯅ ꯑꯩꯕꯨ ꯍꯩꯅꯗ꯭ꯔꯕꯅꯤꯅ ꯆꯠꯂꯣ꯫ ꯑꯗꯣ ꯅꯪꯅ ꯑꯩꯁꯦ ꯀꯅꯥꯅꯣ ꯍꯥꯏꯕ ꯃꯁꯛ ꯈꯪꯅꯕ ꯑꯩ ꯅꯪꯉꯣꯟꯗ ꯀꯔꯤꯅꯣꯃ ꯇꯧꯔꯝꯒꯦ꯫" ꯋꯥꯍꯩꯁꯤ ꯍꯥꯏꯗꯨꯅ ꯃꯥꯒꯤ ꯃꯃꯤꯠꯇꯨꯅ ꯂꯥꯡꯂꯦꯟꯅ ꯄꯥꯏꯔꯤꯕ ꯄꯣꯂꯥꯡ ꯑꯗꯨꯗ ꯃꯨꯟꯅ ꯌꯦꯡꯉꯤ꯫ ꯃꯗꯨꯗ ꯄꯣꯂꯥꯡ ꯑꯗꯨꯃ ꯄꯦꯔꯨꯛꯅ ꯆꯣꯟꯅ ꯌꯥꯎꯈꯤꯔꯝꯃꯤ꯫ ꯂꯥꯡꯂꯦꯟ ꯏꯉꯛ ꯉꯛꯏ꯫ ꯄꯣꯂꯥꯡꯗꯨꯗ ꯌꯦꯡꯂꯨꯔꯒ ꯃꯃꯥꯡꯗ ꯑꯃꯨꯛ ꯌꯦꯡꯊꯣꯛꯂꯨꯕꯗ ꯃꯤꯀꯨꯞ ꯑꯃꯒꯤ ꯃꯃꯥꯡꯗ ꯐꯝꯍꯧꯕ ꯅꯨꯄꯥꯗꯨ ꯂꯩꯔꯝꯗ꯭ꯔꯦ꯫ "ꯑꯦ, ꯂꯩꯔꯝꯗ꯭ꯔꯦꯅ꯫ ꯀꯗꯣꯝꯗ ꯆꯠꯈ꯭ꯔꯦ?" ꯀꯣꯏꯂꯩ ꯂꯩꯗꯨꯅ ꯌꯦꯡꯉꯤ, ꯑꯗꯨꯕꯨ ꯃꯍꯥꯛ ꯎꯕ ꯐꯪꯗ꯭ꯔꯦ꯫ "ꯃꯥꯕꯨ ꯀꯅꯥꯅꯣ? ꯁ꯭ꯋꯥꯏ ꯍꯦꯛꯇ ꯃꯥꯡꯈꯤꯕ꯫ ꯑꯩ ꯃꯐꯝꯁꯤꯗ ꯀꯨꯏꯅ ꯂꯩꯕ ꯌꯥꯗ꯭ꯔꯦ꯫" ꯂꯥꯡꯂꯦꯟ ꯃꯐꯝꯗꯨꯗꯒꯤ ꯊꯨꯅ ꯌꯥꯡꯅ ꯃꯌꯨꯝ ꯇꯝꯅ ꯆꯠꯈꯤꯔꯝꯃꯤ꯫ ꯑꯗꯨꯕꯨ ꯃꯥꯒꯤ ꯊꯃꯣꯏꯗ ꯆꯤꯡꯅꯕ ꯋꯥꯍꯪ ꯀꯌꯥꯅꯗꯤ ꯌꯣꯝꯂꯤ꯫ ꯅꯨꯃꯤꯗꯥꯡꯅꯤ, ꯆꯥꯛ ꯇꯣꯛꯂꯕ ꯃꯇꯨꯡꯗꯅꯤ꯫ ꯂꯥꯡꯂꯦꯟ ꯃꯥꯒꯤ ꯐꯃꯨꯡꯗ ꯍꯤꯞꯂꯦ꯫ ꯍꯦꯛ ꯍꯤꯞꯄꯒ ꯉꯁꯥꯏ ꯆꯤꯡꯗ ꯑꯣꯏꯈꯤꯕ ꯃꯇꯧꯗꯣ ꯃꯍꯥꯛ ꯈꯪꯅꯤꯡ ꯑꯃꯨꯛ ꯅꯤꯡꯁꯤꯡꯂꯛꯏ꯫ ꯏꯔꯣꯏꯗꯨꯅ ꯑꯩꯒꯤ ꯅꯥꯛꯇ ꯆꯪꯁꯤꯜꯂꯛꯈꯤꯕ꯫ ꯏꯈꯪ ꯈꯪꯍꯧꯗꯅ ꯅꯨꯄꯥ ꯑꯃꯒꯤ ꯈꯣꯟꯖꯦꯜ ꯇꯥꯔꯛꯈꯤꯕ꯫ ꯑꯩꯅ ꯀꯣꯏꯌꯦꯡ ꯌꯦꯡꯕꯗ ꯂꯩꯕ ꯎꯗꯕ꯫ ꯃꯗꯨꯒꯤ ꯃꯇꯨꯡꯗ ꯑꯩꯒꯤ ꯇꯨꯡꯗ ꯃꯁꯛ ꯃꯇꯧ ꯐꯖꯕ ꯅꯨꯄꯥ ꯃꯍꯥꯛꯅ ꯐꯝꯗꯨꯅ ꯂꯩꯔꯝꯕ꯫ ꯏꯇꯨꯡꯗ ꯃꯥꯅ ꯐꯝꯗꯨꯅ ꯂꯩꯔꯝꯕ ꯑꯗꯨꯕꯨ ꯎꯕꯗ ꯑꯩ ꯈꯪꯄ꯭ꯔꯦꯛ ꯈꯪꯈꯤꯕꯅꯤ꯫ ꯑꯗꯨꯒ ꯇꯥꯟꯖꯥꯗꯨꯗ ꯉꯥꯏꯍꯥꯛꯀꯤ ꯃꯃꯥꯡꯗ ꯂꯩꯍꯧꯕ ꯏꯔꯣꯏ ꯑꯗꯨꯅ ꯑꯃꯨꯛ ꯂꯩꯔꯝꯗꯕ꯫ ꯅꯨꯄꯥ ꯑꯗꯨꯒꯤ ꯃꯃꯤꯡꯗꯨꯕꯨ, ꯑꯣ, ꯃꯥꯟꯖ ꯍꯥꯏꯕꯀꯣ꯫ ꯑꯩꯗꯤ ꯃꯥꯕꯨ ꯃꯃꯥꯡꯗ ꯍꯥꯟꯅ ꯑꯃꯨꯛꯇ ꯎꯈꯤꯕ ꯂꯩꯇ꯭ꯔꯤ꯫ ꯃꯍꯥꯛꯅ ꯃꯇꯧ ꯀꯔꯝꯅ ꯑꯩꯒꯤ ꯃꯤꯡꯕꯨ ꯈꯪꯂꯝꯂꯤꯕ? ꯇꯁꯦꯡꯅ ꯃꯍꯥꯛ ꯑꯗꯨꯕꯨ ꯀꯅꯥ ꯑꯣꯏꯔꯕꯖꯥꯠꯅꯣ? ꯃꯊꯪ ꯃꯊꯪ ꯃꯥꯒꯤ ꯊꯃꯣꯏꯗ ꯆꯤꯡꯅꯕ ꯀꯌꯥ ꯑꯃ ꯐꯥꯎꯔꯛꯏ꯫ ꯑꯩꯅ ꯆꯠꯂꯒꯦ ꯍꯦꯛ ꯍꯥꯏꯕꯒ ꯑꯩꯒꯤ ꯄꯣꯂꯥꯡꯗ ꯄꯤꯔꯨꯛꯅ ꯄꯤꯛ ꯊꯟꯅ ꯌꯥꯎꯗꯨꯅ ꯂꯩꯔꯝꯕ꯫ ꯃꯗꯨꯒꯤ ꯅꯨꯄꯥꯗꯣ ꯇꯥꯏꯕꯪ ꯃꯤ ꯑꯃ ꯁꯨꯡꯑꯣꯏ ꯑꯣꯏꯔꯣꯏ꯫ ꯃꯍꯥꯛ ꯁꯣꯏꯗꯅ ꯂꯥꯏ ꯑꯣꯏꯒꯅꯤ꯫ ꯃꯍꯥꯛꯅ ꯂꯥꯏ ꯑꯣꯏꯔꯒ ꯀꯔꯤꯒꯤꯅꯣ ꯑꯩꯕꯨ ꯆꯤꯡꯗꯨꯅ ꯄꯨꯗ꯭ꯔꯤꯕ? ꯑꯩ ꯈꯪꯗ꯭ꯔꯦꯗ꯫ ꯑꯩꯕꯨ ꯋꯥꯐꯝꯁꯦ ꯏꯃꯥꯗ ꯍꯥꯏꯕꯅ ꯐꯗꯧꯔꯤꯕ ꯖꯥꯠꯂꯥ? ꯏꯃꯥꯅ ꯑꯃꯨꯛ ꯀꯩ ꯍꯥꯏꯔꯛꯄ? ꯍꯥꯏꯔꯔꯣꯏꯒꯦꯗ꯫ ꯂꯥꯡꯂꯦꯟꯅ ꯋꯥꯐꯝ ꯑꯁꯤꯕꯨ ꯀꯅꯥ ꯑꯃꯠꯇꯗ ꯍꯥꯏꯗꯣꯛꯂꯔꯣꯏꯒꯦ ꯍꯥꯏꯅ ꯈꯜꯂꯝꯃꯤ, ꯑꯗꯨꯕꯨ ꯃꯥꯒꯤ ꯄꯨꯛꯅꯤꯡ ꯋꯥꯈꯜ ꯑꯅꯤꯅꯗꯤ ꯅꯨꯄꯥꯗꯨ ꯂꯥꯏꯔ ꯃꯤꯔ ꯍꯥꯏꯕ ꯆꯞ ꯆꯥꯅ ꯈꯪꯅꯤꯡꯂꯤ꯫ ꯇꯞꯅ ꯇꯞꯅ ꯑꯁꯨꯝꯅ ꯃꯥꯅ ꯅꯨꯄꯥ ꯑꯗꯨꯒꯤ ꯋꯥꯈꯜ ꯈꯟꯕꯒꯨꯝ ꯇꯧꯔꯝꯃꯤ꯫ ꯂꯥꯡꯂꯦꯟ ꯃꯃꯤꯠ ꯎꯏꯁꯤꯟꯗꯨꯅ ꯇꯨꯝꯊꯈ꯭ꯔꯦ꯫ ꯃꯍꯥꯛꯅ ꯇꯨꯝꯕ ꯑꯗꯨꯗ ꯃꯪ ꯑꯃꯈꯛ ꯃꯪꯂꯛꯂꯝꯃꯤ꯫ ꯃꯪ ꯑꯗꯨꯗ ꯃꯍꯥꯛ ꯆꯤꯡꯌꯥ ꯑꯗꯨꯗ ꯂꯩꯔꯤ꯫ ꯆꯤꯡꯌꯥ ꯑꯗꯨꯗ ꯃꯍꯥꯛ ꯅꯨꯄꯥ ꯑꯗꯨꯒ ꯋꯥꯔꯤ ꯁꯥꯟꯅꯔꯤ꯫ ꯂꯥꯏ ꯅꯨꯄꯥꯅ ꯑꯣꯟꯕ ꯃꯥꯟꯖꯅ ꯂꯥꯡꯂꯦꯟꯗ ꯌꯦꯡꯗꯨꯅ, "ꯅꯪꯅ ꯆꯤꯡꯅꯔꯤꯕꯗꯣ ꯆꯨꯝꯃꯤ꯫ ꯑꯩ ꯅꯈꯣꯏꯒꯨꯝꯕ ꯇꯥꯏꯕꯪ ꯃꯤ ꯅꯠꯇꯦ꯫" "ꯑꯗꯨꯗꯤ ꯅꯪ ꯂꯥꯏ? ꯂꯥꯏ ꯅꯪ?" "ꯃꯥꯅꯤ꯫ ꯑꯩ ꯂꯥꯏꯅꯤ꯫ ꯂꯥꯏ ꯄꯥꯈꯪ꯫ ꯑꯩ ꯆꯠꯂꯒꯦ꯫" ꯑꯁꯤ ꯍꯥꯏꯗꯨꯅ ꯂꯥꯡꯂꯦꯟ ꯃꯃꯥꯏ ꯂꯩꯊꯣꯛꯏ꯫ ꯃꯗꯨꯗ ꯃꯥꯟꯖꯅ, "ꯅꯪꯒꯤꯁꯦ ꯑꯩꯕꯨ ꯍꯩꯅꯗ꯭ꯔꯤꯕ꯭ꯔꯥ?" "ꯑꯩꯗꯤ ꯇꯥꯏꯕꯪ ꯃꯤꯅꯦ꯫" "ꯂꯥꯡꯂꯦꯟ, ꯑꯩꯒꯤ ꯃꯄꯣꯛ ꯑꯁꯤꯅ ꯂꯥꯏꯒꯤ ꯃꯄꯣꯛ ꯑꯣꯏꯕ ꯇꯥꯔꯕꯁꯨ, ꯑꯩꯅ ꯅꯪꯕꯨ ꯑꯍꯥꯟꯕ ꯎꯈꯤꯕ ꯃꯤꯀꯨꯞ ꯑꯗꯨꯗꯒꯤ ꯑꯩꯅ ꯅꯪꯕꯨ ꯊꯃꯣꯏ ꯁꯦꯡꯅ ꯅꯨꯡꯁꯤꯈ꯭ꯔꯦ꯫" "ꯃꯗꯨ ꯑꯣꯏꯊꯣꯛꯄ ꯌꯥꯗꯕ ꯋꯥꯐꯝꯅꯤ꯫" "ꯀꯔꯤꯒꯤ ꯑꯣꯏꯊꯣꯛꯂꯣꯏ? ꯅꯪꯅꯕꯨ ꯌꯥꯕꯤꯔꯕꯗꯤ ꯁꯣꯏꯗꯅ ꯑꯣꯏꯊꯣꯛꯀꯅꯤ꯫" "ꯑꯩ ꯌꯥꯕ ꯉꯝꯂꯣꯏ꯫ ꯃꯇꯨꯡꯗ ꯑꯩꯕꯨ ꯃꯐꯝꯁꯤꯗ ꯀꯧꯕꯤꯔꯛꯂꯒꯅꯨ꯫ ꯑꯩ ꯆꯠꯂꯒꯦ꯫" ꯂꯥꯡꯂꯦꯟ ꯑꯁꯤ ꯍꯥꯏꯗꯨꯅ ꯃꯈꯣꯡ ꯊꯥꯡꯗꯨꯅ ꯆꯠꯄ ꯍꯧꯏ꯫ ꯃꯥꯟꯖꯅ ꯍꯥꯏꯐꯦꯠ ꯇꯥꯟꯅꯗꯨꯅ, "ꯂꯥꯡꯂꯦꯟ, ꯑꯃꯨꯛꯇ ꯉꯥꯏꯈꯣ꯫ ꯑꯁꯦꯡꯕ ꯋꯥ ꯑꯃ ꯍꯥꯏꯅꯈꯤꯁꯦ꯫" "ꯑꯩꯕꯨ ꯈꯥꯝꯂꯅꯨ, ꯑꯩ ꯆꯠꯂꯒꯦ꯫" "ꯑꯁꯦꯡꯕ ꯋꯥꯐꯝ ꯑꯃꯗꯤ ꯍꯥꯏꯔꯝꯈꯣ꯫" "ꯑꯣꯏꯊꯣꯛꯂꯣꯏꯗꯕ ꯋꯥꯅꯤ꯫ ꯑꯩꯗꯤ ꯇꯥꯏꯕꯪ ꯃꯤꯅꯤ꯫ ꯑꯩ ꯑꯁꯨꯃꯛ ꯑꯁꯨꯝꯅ ꯂꯩꯖꯒꯦ꯫" "ꯑꯣ, ꯑꯩꯅ ꯍꯥꯏꯖꯕ ꯋꯥꯐꯝ ꯑꯁꯤꯗ ꯅꯪꯅ ꯀꯔꯤꯒꯨꯝꯕ ꯌꯥꯕꯤꯔꯣꯏꯗꯕ ꯊꯣꯛꯂꯕꯗꯤ, ꯑꯩ ꯅꯪꯒꯤ ꯅꯃꯥꯡ ꯊꯥꯗꯨꯅ ꯁꯤꯈꯤꯒꯅꯤ꯫" "ꯑꯩ ꯈꯪꯗꯦ, ꯃꯗꯣ ꯅꯪꯒꯤ ꯑꯄꯥꯝꯕꯅꯤ꯫" ꯂꯥꯡꯂꯦꯟ ꯆꯠꯂꯤ꯫ ꯃꯥꯟꯖꯅ, "ꯐꯔꯦ, ꯅꯪ ꯆꯠꯈ꯭ꯔꯣ꯫ ꯑꯗꯨꯕꯨ ꯑꯩꯗꯤ ꯅꯪꯒꯤꯗꯃꯛꯇ ꯁꯤꯔꯅꯤ꯫" ꯑꯁꯤ ꯍꯦꯛ ꯍꯥꯏꯕꯒ ꯅꯥꯀꯜ ꯑꯣꯏꯔꯞꯅ ꯂꯩꯈ꯭ꯔꯤꯕ ꯁꯟꯖꯥꯕꯨꯡ ꯑꯗꯨꯗ ꯁꯖꯤꯛ ꯆꯥꯗꯨꯅ ꯂꯩꯔꯤꯕ ꯏꯔꯣꯏ ꯑꯍꯨꯝꯈꯛ ꯈꯣꯡꯗꯨꯅ ꯃꯥꯟꯖ ꯇꯝꯅ ꯆꯦꯟꯁꯤꯜꯂꯛꯏ꯫ ꯏꯔꯣꯏꯅ ꯈꯣꯡꯕꯒꯤ ꯃꯈꯣꯜ ꯑꯗꯨꯕꯨ ꯇꯥꯕꯗ ꯂꯥꯡꯂꯦꯟ ꯆꯠꯂꯝꯕꯗꯣ ꯃꯃꯥꯏ ꯁꯠ ꯂꯩꯊꯣꯔꯛꯏ꯫ ꯃꯍꯥꯛꯅ ꯍꯦꯛ ꯂꯩꯊꯣꯔꯛꯄꯒ ꯏꯔꯣꯏꯁꯤꯡ ꯑꯗꯨꯅ ꯃꯥꯒꯤ ꯁꯥꯡꯂꯕ ꯃꯆꯤ ꯑꯗꯨꯅ ꯃꯥꯟꯖꯕꯨ ꯀꯣꯠꯇꯨꯅ ꯂꯪꯈꯤꯔꯝꯃꯤ꯫ ꯂꯥꯡꯂꯦꯟ ꯃꯈꯣꯜ ꯊꯣꯛꯅ ꯂꯥꯎꯏ꯫ ꯏꯔꯣꯏꯁꯤꯡ ꯑꯗꯨꯅ ꯃꯥꯟꯖꯕꯨ ꯃꯈꯣꯡꯅ ꯆꯕꯦꯠ ꯆꯕꯦꯠ ꯅꯦꯠꯂꯝꯃꯤ꯫ ꯃꯇꯧ ꯑꯗꯨꯕꯨ ꯂꯥꯡꯂꯦꯟ ꯃꯥꯒꯤ ꯃꯃꯤꯠ ꯑꯅꯤꯅ ꯌꯦꯡꯗꯨꯅ ꯂꯩꯕ ꯉꯝꯗ꯭ꯔꯦ꯫ ꯃꯍꯥꯛ ꯆꯦꯟꯁꯤꯜꯂꯤ꯫ ꯏꯔꯣꯏꯁꯤꯡ ꯑꯗꯨꯕꯨ ꯇꯥꯟꯊꯣꯛꯇꯨꯅ ꯃꯥꯅ ꯇꯥꯟꯊꯣꯛꯂꯕꯗ ꯏꯔꯣꯏꯁꯤꯡꯗꯨ ꯑꯃꯨꯛ ꯆꯠꯈ꯭ꯔꯦ꯫ ꯂꯥꯡꯂꯦꯟꯅ ꯂꯩꯃꯥꯏꯗ ꯇꯥꯗꯨꯅ ꯂꯩꯔꯤꯕ ꯃꯥꯟꯖꯒꯤ ꯍꯛꯆꯥꯡꯕꯨ ꯀꯣꯟꯗꯨꯅ ꯃꯥꯒꯤ ꯐꯤ ꯑꯗꯨꯅ ꯃꯃꯥꯏ ꯃꯃꯤꯠꯇ ꯊꯣꯛꯂꯤꯕ ꯑꯉꯥꯡꯕ ꯏ ꯑꯗꯨꯕꯨ ꯇꯩꯊꯣꯛꯄꯤꯔꯝꯃꯤ꯫ "ꯀꯔꯤꯒꯤꯅꯣ ꯆꯠꯀꯅꯤ ꯍꯥꯏꯅ ꯆꯠꯈ꯭ꯔꯒ ꯑꯩꯕꯨ ꯑꯃꯨꯛ ꯀꯜꯂꯔꯤꯕ? ꯑꯩ ꯁꯤꯖꯈ꯭ꯔꯒꯦ꯫" "ꯏꯃꯤꯠꯁꯤꯅ ꯎꯔꯒ ꯀꯔꯝꯅ ꯎꯗꯕ ꯁꯥꯗꯨꯅ ꯑꯩ ꯂꯩꯒꯅꯤ?" "ꯅꯪꯅ ꯅꯨꯡꯁꯤꯕꯤꯔꯣꯏꯗꯕ ꯑꯣꯏꯔꯕꯗꯤ ꯑꯩ ꯁꯤꯖꯈꯤꯒꯅꯤ꯫" "ꯑꯗꯨꯝꯅ ꯍꯥꯏꯒꯅꯨꯕ꯫" "ꯑꯗꯨꯗꯤ ꯍꯥꯏꯌꯨ, ꯑꯩꯕꯨ ꯅꯨꯡꯁꯤ ꯍꯥꯏꯅ꯫" ꯂꯥꯡꯂꯦꯟ ꯇꯨꯃꯤꯟꯅ ꯂꯩ꯫ "ꯑꯩꯅ ꯍꯥꯏꯔꯤꯕ ꯋꯥꯐꯝꯁꯤ ꯅꯪ ꯌꯥꯔꯕ꯭ꯔꯥ?" "ꯌꯥꯔꯦ꯫" "ꯍꯥ? ꯑꯁꯦꯡꯕ꯭ꯔꯥ?" "ꯎꯝ꯫" ꯃꯇꯥꯡ ꯑꯁꯤꯗ ꯂꯥꯡꯂꯦꯟ ꯃꯪꯂꯝꯕ ꯃꯪꯂꯥꯟꯗꯨ ꯁ꯭ꯋꯥꯏ ꯃꯥꯡꯈꯤꯔꯝꯃꯤ꯫ ꯂꯥꯡꯂꯦꯟ ꯃꯤꯀꯞ ꯈꯪꯊꯣꯛ ꯊꯣꯛꯂꯛꯏ꯫ "ꯑꯩꯅ ꯍꯧꯖꯤꯛ ꯃꯪꯈ꯭ꯔꯤꯕ ꯃꯪ ꯑꯗꯨꯕꯨ ꯀꯔꯤꯅꯣ? ꯀꯔꯤꯒꯤꯅꯣ ꯃꯥꯅ ꯑꯩꯒꯤ ꯃꯪꯂꯥꯟꯗ ꯂꯥꯛꯂꯤꯕ? ꯃꯍꯥꯛ ꯂꯥꯏ ꯑꯣꯏꯔꯕ? ꯃꯁꯤꯕꯨ ꯆꯨꯝꯂꯤꯕ ꯖꯥꯠꯂꯥ? ꯆꯤꯡꯌꯥ ꯑꯗꯨꯗ, ꯃꯐꯝꯗꯨꯗ ꯑꯩ ꯏꯊꯟꯇ ꯈꯛ ꯆꯠꯄ ꯌꯥꯗ꯭ꯔꯦ꯫" ꯃꯍꯥꯛ ꯑꯃꯨꯛ ꯇꯨꯝꯊꯩ꯫ ꯃꯊꯪꯒꯤ ꯅꯨꯃꯤꯠꯅꯤ꯫ ꯂꯥꯡꯂꯦꯟ ꯃꯆꯦ ꯊꯣꯏꯅꯨꯒ ꯂꯣꯏꯅꯅ ꯆꯤꯡ ꯇꯝꯅ ꯆꯠꯂꯤ꯫ "ꯂꯥꯡꯂꯦꯟ, ꯅꯪꯕꯨ ꯉꯔꯥꯡ ꯄꯤꯔꯨꯛ ꯀꯌꯥꯝ ꯍꯦꯛꯀꯦ?" ꯂꯥꯡꯂꯦꯟꯅ ꯑꯁꯨꯝꯅ ꯑꯣꯏꯅ ꯈꯨꯝꯃꯤ, "ꯀꯌꯥꯝꯕꯨ ꯍꯦꯛꯅꯤ ꯍꯥꯏꯕꯒꯦ ꯏꯆꯦ? ꯌꯥꯝꯗꯦꯗ꯫ ꯑꯩ ꯏꯊꯟꯗꯒ ꯑꯣꯏꯔꯦ꯫ ꯈꯔ ꯍꯦꯛꯂꯒ ꯑꯗꯨꯝ ꯍꯜꯂꯤ꯫" "ꯅꯆꯤꯟ ꯊꯤꯅꯨꯗ ꯅꯪꯕꯣ꯫" "ꯏꯆꯦ ꯌꯥꯎꯗꯕꯤ ꯑꯩ ꯏꯊꯟꯇ ꯆꯠꯄꯁꯦ ꯌꯥꯝꯅ ꯅꯨꯡꯉꯥꯏꯇꯦ꯫" "ꯍꯣ, ꯌꯥꯗꯗꯨꯅ ꯇꯧꯕꯅꯤ꯫ ꯅꯪꯉꯣꯟꯗ ꯑꯩꯅ ꯉꯔꯥꯡꯗꯤ ꯂꯦꯞꯊꯣꯛꯑꯣ ꯍꯥꯏꯔꯦ꯫" "ꯑꯗꯣ ꯏꯆꯦ, ꯑꯩ ꯋꯥ ꯑꯃ ꯍꯪꯒꯦꯅ꯫" "ꯀꯩ ꯋꯥꯅꯣ? ꯇꯥ ꯑꯃꯨꯖꯥꯎꯒꯤ ꯋꯥ ꯑꯣꯏꯔꯕꯗꯤ ꯍꯪꯂꯛꯀꯅꯨ꯫" "ꯃꯥꯒꯤ ꯋꯥ ꯅꯠꯇꯤꯌꯦ꯫" "ꯃꯥꯒꯤ ꯋꯥ ꯅꯠꯇꯕ ꯑꯣꯏꯔꯕꯗꯤ ꯌꯥꯏꯌꯦ꯫ ꯀꯩꯅꯣ ꯍꯪꯉꯣ꯫" "ꯑꯗꯨꯕꯨꯔꯣ, ꯊꯥꯏꯅ ꯑꯩꯈꯣꯏ ꯏꯕꯣꯛꯍꯣꯏꯅ ꯋꯥꯔꯤ ꯂꯤꯕꯤꯕꯗ ꯂꯥꯏꯒ ꯃꯤꯒ ꯃꯔꯤ ꯂꯩꯅꯕꯒꯤ ꯋꯥꯔꯤ ꯃꯌꯥꯝ ꯑꯃ ꯂꯤꯕꯤꯗꯅ꯫ ꯑꯗꯣ ꯏꯆꯦ, ꯑꯗꯨꯝ ꯍꯥꯏꯅ ꯇꯧꯕꯗꯣ ꯍꯧꯖꯤꯛꯄꯨ ꯑꯣꯏꯊꯣꯛꯄ ꯌꯥꯒꯗ꯭ꯔꯅꯦ?" "ꯅꯪꯅ ꯍꯥꯏꯁꯦ ꯂꯥꯏꯒ ꯑꯩꯈꯣꯏ ꯇꯥꯏꯕꯪ ꯃꯤꯑꯣꯏꯕꯒ ꯃꯔꯤ ꯂꯩꯅꯕ ꯌꯥꯒꯗ꯭ꯔꯥ ꯍꯥꯏꯅ ꯍꯪꯂꯤꯕ꯭ꯔꯣ?" "ꯃꯈꯣꯏꯅ ꯋꯥꯔꯤ ꯂꯤꯔꯤꯕꯗꯣ ꯑꯁꯦꯡꯕ ꯊꯣꯛꯈꯤꯕ ꯋꯥꯔꯤ ꯉꯥꯛꯇꯅꯤ꯫ ꯏꯆꯦꯅ ꯍꯥꯏꯗꯤ ꯅꯨꯃꯤꯠꯀꯤ ꯃꯆꯥ ꯀꯥꯏꯅ ꯂꯩꯔꯤꯕꯁꯤꯗꯤ꯫" "ꯑꯣ꯫" ꯂꯥꯡꯂꯦꯟꯅ ꯃꯆꯦꯅ ꯈꯨꯝꯂꯛꯂꯤꯕ ꯄꯥꯎꯈꯨꯝ ꯑꯁꯤꯒꯤ ꯃꯇꯨꯡ ꯏꯟꯅ ꯃꯥꯒꯤ ꯊꯃꯣꯏꯗ ꯀꯔꯤꯅꯣꯃ ꯈꯟꯈ꯭ꯔꯦ꯫ ꯑꯁꯨꯝ ꯂꯥꯛꯄꯅ ꯃꯈꯣꯏ ꯑꯅꯤ ꯆꯤꯡꯌꯥ ꯌꯧꯔꯦ꯫ "ꯌꯧꯔꯕꯅꯤꯅ ꯄꯤꯔꯨꯛ ꯍꯦꯛꯂꯁꯤꯅꯦꯀꯣ꯫" ꯐꯝꯊꯗꯨꯅ ꯄꯤꯔꯨꯛ ꯍꯦꯛꯄ ꯍꯧꯈ꯭ꯔꯦ꯫ ꯂꯥꯡꯂꯦꯟ ꯉꯁꯤꯗꯤ ꯃꯥꯒꯤ ꯃꯄꯨꯛꯅꯤꯡꯗꯨ ꯇꯧꯔꯤꯕ ꯊꯕꯛꯇꯨꯗ ꯈꯣꯏꯖꯪꯗꯦ꯫ ꯅꯥꯀꯜꯂꯣꯝꯗ ꯏꯔꯣꯏ ꯃꯌꯥꯝ ꯑꯃ ꯁꯖꯤꯛ ꯆꯥꯗꯨꯅ ꯂꯩꯔꯤꯕ ꯑꯗꯣꯝꯗ ꯃꯍꯥꯛ ꯐꯂꯞ ꯐꯂꯞ ꯌꯦꯡꯂꯝꯃꯤ꯫ ꯃꯥꯒꯤ ꯃꯤꯠꯌꯦꯡ ꯑꯗꯨꯕꯨ ꯊꯣꯏꯅꯨꯅ ꯎꯔꯗꯨꯅ, "ꯂꯥꯡꯂꯦꯟ, ꯀꯩꯗꯧꯔꯒꯦ ꯅꯪꯅ ꯏꯔꯣꯏ ꯑꯁꯣꯝꯗ ꯑꯗꯨꯝ ꯌꯦꯡꯉꯤꯗꯨꯕꯣ?" "ꯀꯩꯁꯨ ꯇꯧꯗꯦꯗ ꯏꯆꯦ꯫" ꯇꯨꯃꯤꯟ ꯇꯨꯃꯤꯟꯅ ꯑꯃꯨꯛ ꯂꯩꯅꯩ꯫ ꯂꯥꯡꯂꯦꯟ ꯃꯄꯨꯛꯅꯤꯡꯗ ꯈꯜꯂꯤ, "ꯉꯔꯥꯡ ꯑꯩꯒꯤ ꯅꯥꯛꯇ ꯆꯪꯂꯛꯈꯤꯕ ꯏꯔꯣꯏ ꯑꯗꯨꯕꯨ ꯑꯁꯤꯗ ꯂꯩꯔꯤꯕ ꯏꯔꯣꯏ ꯃꯌꯥꯝ ꯑꯁꯤꯒꯤ ꯃꯔꯛꯇ ꯌꯥꯎꯔꯝꯒꯗ꯭ꯔꯥ? ꯉꯁꯤꯗꯤ ꯃꯥꯕꯨ ꯃꯐꯝ ꯑꯁꯤꯗ ꯆꯪꯂꯛꯂꯔꯣꯏꯗ꯭ꯔꯥ? ꯀꯔꯤꯒꯤꯅꯣ ꯉꯁꯤ ꯑꯩꯅ ꯃꯥꯕꯨ ꯈꯪꯒꯣꯛꯅꯤꯡꯂꯤꯕ ꯑꯁꯤꯕꯣ? ꯃꯍꯥꯛ ꯉꯥꯏꯍꯥꯛ ꯉꯥꯏ, ꯑꯗꯨꯕꯨ ꯏꯔꯣꯏꯗꯨ ꯉꯁꯤꯗꯤ ꯃꯈꯣꯏꯅ ꯂꯩꯔꯤꯕ ꯑꯗꯣꯝꯗ ꯆꯪꯂꯛꯇꯦ꯫ ꯃꯁꯤꯗ ꯃꯍꯥꯛꯅ ꯃꯆꯦꯗ ꯑꯁꯨꯝꯅ ꯍꯥꯏ, "ꯏꯆꯦ, ꯑꯩ ꯈꯣꯡ ꯍꯥꯝꯅꯤꯡꯕꯅ ꯌꯥꯗ꯭ꯔꯦ꯫ ꯀꯃꯥꯏ ꯇꯧꯅꯤ ꯁꯤꯗꯤ? ꯅꯪꯕꯨ ꯀꯔꯤ ꯀꯔꯤꯒ ꯆꯥꯁꯤꯜꯂꯛꯂꯒꯦ?" "ꯉꯁꯤ ꯑꯌꯨꯛ ꯆꯥꯛ ꯆꯥꯕꯗ ꯁꯤꯡꯖꯨ ꯃꯌꯥꯝ ꯑꯃ ꯆꯥꯁꯤꯟꯈ꯭ꯔꯦ꯫ ꯃꯣꯔꯣꯛꯁꯨ ꯌꯥꯝꯅ ꯁꯥꯈꯤꯕꯅꯤ꯫ ꯄꯨꯛꯁꯦ ꯊꯤꯟꯕꯅ ꯌꯥꯗ꯭ꯔꯦ꯫" "ꯐꯔꯦꯁꯦ, ꯂꯝꯍꯥꯡꯁꯤꯗ ꯇꯧꯕꯕꯨ ꯀꯩꯗꯧꯋꯦꯒꯦ? ꯇꯨ, ꯑꯁꯣꯝꯒꯤ ꯃꯔꯛ ꯑꯁꯤꯗ ꯆꯪꯁꯤꯜꯂꯒ ꯍꯦꯛ ꯇꯧꯔꯨꯔꯣ꯫ ꯄꯪꯂꯥꯞ ꯂꯥꯞꯅꯗꯤ ꯆꯠꯈꯤꯅꯨꯀꯣ꯫" "ꯍꯣꯏ, ꯏꯆꯦ꯫" ꯑꯁꯤ ꯍꯥꯏꯗꯨꯅ ꯃꯐꯝ ꯑꯗꯨꯗꯒꯤ ꯃꯍꯥꯛ ꯆꯠꯂꯤ꯫ ꯆꯤꯡ ꯃꯅꯨꯡꯗ ꯆꯪꯁꯤꯜꯂꯤ꯫ ꯊꯣꯏꯅꯨꯗꯤ ꯀꯔꯤꯁꯨ ꯈꯟꯗ ꯄꯤꯔꯨꯛ ꯍꯦꯛꯂꯤ꯫ ꯆꯤꯡ ꯃꯅꯨꯡ ꯑꯗꯨꯗ ꯆꯪꯗꯨꯅ ꯉꯔꯥꯡ ꯃꯥꯅ ꯎꯈꯤꯕ ꯅꯨꯄꯥꯗꯨ ꯎꯕ꯭ꯔꯥ ꯍꯥꯏꯅ ꯌꯦꯡꯉꯤ꯫ ꯑꯁꯨꯝ ꯌꯦꯡꯉꯤ, ꯂꯩꯕꯗꯤ ꯎꯗꯦ꯫ "ꯂꯩꯇꯦꯅꯦ, ꯃꯥꯕꯨ ꯀꯗꯥꯏꯗ ꯆꯠꯈ꯭ꯔꯕꯖꯥꯠꯅꯣ?" ꯃꯇꯥꯡꯁꯤꯗ ꯂꯥꯡꯂꯦꯟꯒꯤ ꯃꯇꯨꯡꯗ ꯃꯥꯟꯖ ꯐꯠ ꯊꯣꯛꯂꯛꯏ꯫ "ꯅꯪꯒꯤꯁꯦ ꯑꯩꯕꯨ ꯎꯅꯤꯡꯗꯨꯅ ꯊꯤꯔꯛꯂꯤꯔꯣ?" ꯂꯥꯡꯂꯦꯟ ꯃꯇꯨꯡꯗ ꯁꯠ ꯑꯣꯟꯊꯣꯔꯛꯏ꯫ ꯅꯨꯄꯥꯗꯨ ꯂꯦꯞꯇꯨꯅ ꯂꯩꯔꯝꯂꯤꯕꯗꯨ ꯎꯏ꯫ "ꯑꯩ ꯅꯪꯕꯨ ꯊꯤꯔꯛꯄ ꯅꯠꯇꯦ꯫" "ꯑꯩꯕꯨ ꯎꯗꯦ ꯍꯥꯏꯗꯨꯅ ꯅꯪ ꯊꯤꯔꯤꯕꯗꯨꯗꯤ?" "ꯅꯪꯁꯦ ꯑꯁꯦꯡꯕ ꯀꯅꯥꯅꯣ ꯍꯥꯏꯕ ꯈꯪꯗꯣꯛꯀꯦ ꯍꯥꯏꯗꯨꯅ꯫" "ꯑꯩꯗꯤ ꯉꯔꯥꯡꯅ ꯍꯥꯏꯈ꯭ꯔꯦꯅ꯫" "ꯍꯥꯏꯈꯤꯗꯦꯗ꯫" "ꯍꯥꯏꯈꯤ, ꯃꯨꯟꯅ ꯅꯤꯡꯁꯤꯡꯉꯨ꯫" ꯂꯥꯡꯂꯦꯟ ꯍꯥꯏꯐꯦꯠ ꯋꯥꯈꯜ ꯇꯧꯗꯨꯅ ꯈꯨꯝꯃꯤ꯫ "ꯅꯪꯅ ꯉꯔꯥꯡ ꯍꯥꯏꯈꯤꯕ ꯑꯗꯨꯗꯤ ꯅꯪꯒꯤ ꯃꯤꯡꯇꯪꯅꯤ꯫ ꯑꯩꯒꯤ ꯃꯤꯡ ꯃꯥꯟꯖ ꯀꯧꯏ ꯍꯥꯏꯕ ꯑꯁꯤꯇꯅꯤ꯫" "ꯃꯗꯨ ꯅꯠꯇꯦ꯫" "ꯑꯗꯨꯗꯤ ꯑꯩ ꯈꯪꯗ꯭ꯔꯦ꯫" "ꯅꯤꯡꯁꯤꯡꯉꯨꯗ꯫" "ꯑꯩ ꯅꯤꯡꯁꯤꯡꯕ ꯊꯣꯛꯇ꯭ꯔꯦ꯫" "ꯉꯔꯥꯡ ꯅꯪꯒꯤ ꯃꯪꯂꯥꯟꯗ ꯑꯩꯅ ꯂꯥꯛꯇꯨꯅ ꯍꯥꯏꯈ꯭ꯔꯤꯕꯗꯨꯗꯤ?" ꯂꯥꯡꯂꯦꯟ ꯃꯥꯅ ꯉꯔꯥꯡ ꯃꯪꯈꯤꯕ ꯃꯪꯂꯥꯟ ꯑꯗꯨ ꯈꯪꯅꯤꯡ ꯅꯤꯡꯁꯤꯡꯂꯛꯏ꯫ "ꯑꯗꯨꯗꯤ ꯅꯪ ꯂꯥꯏ? ꯅꯪ ꯂꯥꯏ ꯅꯨꯄꯥ?" "ꯑꯩ ꯂꯥꯏꯅꯤ꯫" "ꯃꯗꯨꯗꯤ ꯃꯪꯂꯥꯟꯒꯤ ꯋꯥꯅꯤ꯫" "ꯃꯪꯂꯥꯟ ꯑꯣꯏꯔꯁꯨ ꯑꯩꯒꯤꯗꯤ ꯇꯥꯏꯕꯪꯅꯤ꯫" "ꯊꯥꯖꯗꯦ꯫" "ꯑꯗꯨꯗꯤ ꯑꯩ ꯅꯪꯒꯤ ꯃꯪꯂꯥꯟꯒꯤ ꯋꯥꯔꯤꯗꯣ ꯂꯤꯔꯛꯀꯦ꯫ ꯑꯗꯨ ꯑꯣꯏꯗꯤ ꯅꯪ ꯑꯩꯕꯨ ꯊꯥꯖꯒꯗ꯭ꯔꯥ?" "ꯑꯩ ꯈꯪꯗꯦ꯫" "ꯅꯪꯅ ꯆꯠꯈ꯭ꯔꯕꯗ ꯏꯔꯣꯏ ꯃꯌꯥꯝ ꯆꯪꯗꯨꯅ ꯑꯩꯕꯨ ꯍꯥꯠꯀꯦ ꯍꯥꯏꯅ ꯍꯣꯠꯅꯔꯛꯄꯗ ꯅꯪꯅ ꯆꯦꯟꯁꯤꯟꯗꯨꯅ ꯈꯥꯝꯈꯤꯕꯗꯥꯏ?" ꯂꯥꯡꯂꯦꯟ ꯃꯥꯒꯤ ꯃꯃꯪꯗ ꯃꯪꯈꯤꯕ ꯃꯪꯂꯥꯟ ꯑꯗꯨꯕꯨ ꯅꯨꯄꯥ ꯑꯗꯨꯅ ꯆꯞ ꯆꯥꯅ ꯍꯥꯏꯔꯛꯄ ꯑꯗꯨꯗ ꯃꯍꯥꯛ ꯌꯥꯝꯅ ꯉꯛꯂꯝꯃꯤ꯫ ꯅꯨꯄꯥꯗꯨꯅ ꯋꯥ ꯃꯈꯥ ꯇꯥꯔꯛꯏ, "ꯑꯩꯒꯤ ꯊꯋꯥꯏꯕꯨ ꯅꯪꯅ ꯀꯟꯕꯤꯈꯤꯕꯗꯥꯏ꯫ ꯑꯩꯅ ꯅꯪꯕꯨ ꯅꯨꯡꯁꯤꯕꯁꯤ ꯌꯥꯔꯕ꯭ꯔꯥ ꯍꯥꯏꯅ ꯍꯪꯕꯗ ꯅꯪꯅ ꯌꯥꯔꯦ ꯍꯥꯏꯅ ꯈꯨꯝꯈꯤꯕꯗꯥꯏ꯫ ꯅꯪ ꯃꯗꯨ ꯀꯥꯎꯔꯕ꯭ꯔꯥ?" ꯂꯥꯡꯂꯦꯟ ꯋꯥꯐꯝꯗꯨ ꯑꯃꯠꯇ ꯀꯥꯎꯗꯕ ꯃꯈꯩ ꯅꯤꯡꯁꯤꯡꯂꯤ꯫ "ꯂꯥꯡꯂꯦꯟ, ꯑꯩ ꯅꯪꯕꯨ ꯊꯃꯣꯏ ꯁꯦꯡꯅ ꯅꯨꯡꯁꯤ꯫ ꯅꯪꯕꯨ ꯑꯍꯥꯟꯕ ꯎꯔꯨꯕ ꯃꯤꯀꯨꯞ ꯑꯗꯨꯗꯒꯤ ꯅꯪꯁꯦ ꯑꯩꯒꯤ ꯑꯣꯏꯒꯦ ꯍꯥꯏꯅ ꯈꯟꯈ꯭ꯔꯦ, ꯂꯥꯡꯂꯦꯟ꯫" ꯃꯥꯒꯤ ꯃꯈꯨꯠꯇꯨꯅ ꯂꯥꯡꯂꯦꯟꯒꯤ ꯊꯣꯠꯂꯕ ꯃꯈꯨꯠ ꯑꯅꯤꯗꯨꯗ ꯆꯦꯠꯅ ꯄꯥꯏꯈ꯭ꯔꯦ꯫ ꯂꯥꯡꯂꯦꯟ ꯅꯨꯄꯥꯗꯨꯅ ꯄꯨꯡꯁꯨꯝ ꯁꯨꯝꯈꯤꯕꯒꯨꯝ ꯇꯧꯔꯦ꯫ ꯃꯍꯥꯛ ꯃꯃꯥꯏ ꯂꯩꯊꯣꯛꯄ ꯉꯝꯗ꯭ꯔꯦ꯫ ꯁꯣꯝꯗꯅ ꯊꯣꯏꯅꯨꯅ, "ꯀꯩꯅꯣꯗ, ꯈꯣꯡ ꯍꯥꯝꯕ ꯆꯪꯈ꯭ꯔꯒ ꯍꯧꯖꯤꯛ ꯐꯥꯎꯕ ꯊꯣꯛꯂꯛꯇ꯭ꯔꯤꯕ ꯑꯁꯤꯕꯣ? ꯀꯨꯏꯃꯟꯈ꯭ꯔꯦꯗ ꯃꯗꯨꯕꯣ꯫ ꯀꯝꯗꯧꯔꯤꯕꯖꯥꯠꯅꯣ?" ꯃꯍꯥꯛ ꯍꯧꯒꯠꯂꯤ, ꯍꯥꯏꯐꯦꯠ ꯆꯤꯡꯂꯣꯝꯗ ꯌꯦꯡꯉꯤ꯫ "ꯊꯣꯛꯂꯛꯇꯦꯅꯦꯁꯦ꯫ ꯀꯗꯥꯏ ꯇꯥꯅ ꯃꯥꯕꯨ ꯆꯠꯈ꯭ꯔꯕꯖꯥꯠꯅꯣ?" ꯊꯣꯏꯅꯨ ꯃꯅꯥꯎ ꯂꯥꯡꯂꯦꯟꯅ ꯊꯣꯛꯂꯛꯃꯟꯗ꯭ꯔꯕ ꯑꯗꯨꯗ ꯃꯅꯥꯎ ꯅꯨꯄꯤꯅ ꯆꯪꯈꯤꯕ ꯃꯐꯝ ꯑꯗꯣꯝ ꯇꯝꯅ ꯃꯍꯥꯛ ꯆꯠꯂꯝꯃꯤ꯫ ꯍꯥꯏꯐꯦꯠ ꯆꯪꯁꯤꯟꯗꯨꯅ, "ꯂꯥꯡꯂꯦꯟ! ꯂꯥꯡꯂꯦꯟ! ꯅꯪꯕꯨ ꯀꯗꯥꯏꯗ ꯂꯩꯕꯒꯦ?" ꯑꯗꯨꯕꯨ ꯂꯥꯡꯂꯦꯟꯅꯗꯤ ꯀꯔꯤꯁꯨ ꯈꯨꯝꯂꯛꯂꯝꯗꯦ꯫ "ꯀꯩꯅꯣꯗ, ꯀꯔꯤꯁꯨ ꯈꯨꯝꯂꯛꯇ꯭ꯔꯤꯕ ꯑꯁꯤꯕꯣ? ꯂꯥꯡꯂꯦꯟ! ꯍꯣ ꯂꯥꯡꯂꯦꯟ!" ꯃꯈꯥ ꯇꯥꯅ ꯀꯧꯗꯨꯅ ꯊꯤ, ꯑꯗꯨꯕꯨ ꯃꯅꯥꯎ ꯂꯥꯡꯂꯦꯟꯅꯗꯤ ꯁꯨꯈꯨꯝ ꯈꯨꯝꯂꯛꯂꯝꯗꯦ꯫ ꯃꯇꯧꯗꯨꯗ ꯊꯣꯏꯅꯨ ꯃꯍꯥꯛ ꯄꯥꯈꯠꯄ ꯐꯥꯎꯔꯛꯏ꯫ "ꯀꯝꯗꯧꯅꯤ ꯁꯤꯗꯤ?" ꯆꯤꯡ ꯃꯅꯨꯡ ꯑꯗꯨꯗ ꯂꯥꯡꯂꯦꯟ ꯍꯥꯏꯅ ꯀꯧ ꯀꯧꯗꯨꯅ ꯑꯁꯨꯝ ꯊꯤꯔꯛꯄꯅ ꯎꯈꯥ ꯑꯃꯗ ꯃꯅꯥꯎ ꯅꯨꯄꯤ ꯂꯥꯡꯂꯦꯟꯅ ꯇꯥꯗꯨꯅ ꯂꯩꯔꯤꯕꯗꯣ ꯃꯍꯥꯛ ꯎꯔꯦ꯫ ꯆꯦꯟꯁꯤꯟꯗꯨꯅ, "ꯂꯥꯡꯂꯦꯟ, ꯀꯔꯤꯅꯣ ꯅꯪꯅ ꯇꯧꯔꯝꯂꯤꯕ ꯃꯇꯧ ꯑꯁꯤꯕꯣ?" ꯃꯈꯨꯗꯥꯡ ꯄꯥꯏꯗꯨꯅ ꯃꯤꯍꯨꯜ ꯌꯦꯡꯉꯤ꯫ ꯃꯤꯍꯨꯜ ꯐꯥꯎꯕꯗꯤ ꯂꯩꯔꯤ꯫ ꯄꯥꯈꯠꯄ ꯑꯃꯒ ꯂꯣꯏꯅꯅ ꯃꯁꯥ ꯅꯣꯝꯗꯨꯅ ꯍꯧꯗꯣꯛꯏ꯫ ꯃꯍꯥꯛꯅ ꯑꯗꯨꯝꯅ ꯇꯧꯔꯕꯗ ꯂꯥꯡꯂꯦꯟ ꯃꯃꯤꯠ ꯄꯥꯡꯊꯣꯔꯛꯏ꯫ "ꯀꯔꯤꯅꯣ ꯅꯪꯅ ꯇꯧꯔꯝꯂꯤꯕ ꯑꯁꯤꯕꯣ?" "ꯏꯆꯦ, ꯁꯦ, ꯇꯞꯅ ꯍꯧꯒꯠꯁꯦ꯫ ꯏꯆꯦ, ꯑꯩ ꯀꯣꯛ ꯌꯥꯝꯅ ꯉꯥꯎꯔꯦ꯫ ꯁꯦ, ꯇꯞꯅ ꯍꯧꯒꯠꯁꯤ꯫" ꯉꯥꯏꯍꯥꯛ ꯃꯐꯝꯗꯨꯗ ꯂꯩꯔꯦ꯫ "ꯅꯪꯕꯨ ꯈꯔ ꯐꯔꯕꯣ?" "ꯎꯝ, ꯈꯔꯗꯤ ꯐꯔꯦ꯫ ꯁꯦ, ꯌꯨꯝꯗ ꯑꯣꯏꯅ ꯆꯠꯁꯤ꯫ ꯃꯐꯝꯁꯤꯗ ꯀꯨꯏꯅ ꯂꯩꯕ ꯆꯨꯝꯂꯔꯣꯏ꯫" ꯊꯣꯏꯅꯨ ꯃꯅꯥꯎ ꯂꯥꯡꯂꯦꯟꯕꯨ ꯁꯝꯗꯨꯅ ꯃꯌꯨꯝ ꯇꯝꯅ ꯄꯨꯔꯝꯃꯤ꯫ ꯂꯥꯡꯂꯦꯟꯒꯤ ꯃꯌꯨꯝ ꯌꯧꯔꯗꯨꯅ, "ꯏꯃꯥ, ꯂꯥꯡꯂꯦꯟꯁꯦ ꯃꯀꯣꯛ ꯉꯥꯎꯏ ꯍꯥꯏꯗꯨꯅ꯫ ꯍꯥ? ꯏꯆꯥꯕꯣ?" ꯁꯈꯤꯅ ꯃꯆꯥꯅꯨꯄꯤꯕꯨ ꯁꯝꯃꯤ꯫ ꯃꯈꯣꯏ ꯑꯅꯤꯅ ꯂꯥꯡꯂꯦꯟꯕꯨ ꯁꯝꯗꯨꯅ ꯏꯃꯨꯡ ꯇꯝꯅ ꯄꯨꯁꯤꯜꯂꯤ꯫ ꯃꯥꯒꯤ ꯐꯃꯨꯡꯗ ꯍꯤꯞꯍꯜꯂꯤ꯫ ꯂꯥꯡꯂꯦꯟꯅ ꯋꯥ ꯑꯃꯠꯇ ꯉꯥꯡꯗ ꯐꯃꯨꯡꯗ ꯍꯦꯛ ꯇꯥꯕꯒ ꯇꯨꯝꯈꯤꯔꯝꯃꯤ꯫ ꯁꯈꯤꯗꯤ ꯃꯆꯥꯅꯨꯄꯤꯒꯤ ꯃꯇꯧ ꯑꯗꯨꯗ ꯄꯥꯈꯠꯂꯝꯃꯤ꯫ ꯃꯄꯥꯟꯗ ꯊꯣꯛꯂꯛꯇꯨꯅ ꯊꯣꯏꯅꯨꯅ ꯃꯃꯥ ꯁꯈꯤꯗ, "ꯏꯃꯥ, ꯑꯩꯈꯣꯏ ꯑꯅꯤ ꯆꯤꯡꯌꯥꯗꯨꯗ ꯄꯦꯔꯨꯛ ꯍꯦꯛꯂꯝꯕꯅꯤ꯫ ꯃꯗꯨꯗ ꯃꯥꯅ ꯃꯈꯣꯡ ꯍꯥꯝꯅꯤꯡꯉꯦ ꯍꯥꯏꯗꯨꯅ ꯆꯤꯡꯂꯣꯝꯗ ꯆꯪꯈꯤꯕ꯫ ꯑꯩꯁꯨ ꯀꯔꯤꯁꯨ ꯈꯜꯂꯨꯗꯦ꯫ ꯑꯗꯨꯕꯨ ꯃꯥꯗꯤ ꯁꯨꯡꯊꯣꯛ ꯍꯦꯛ ꯊꯣꯛꯂꯛꯇꯕ꯫ ꯃꯗꯨꯗ ꯑꯩꯅ ꯀꯨꯏꯃꯟꯈ꯭ꯔꯦ, ꯀꯃꯥꯏ ꯇꯧꯔꯤꯅꯣ ꯌꯦꯡꯒꯦ ꯍꯥꯏꯗꯨꯅ ꯆꯪꯁꯤꯟꯗꯨꯅ ꯃꯥꯕꯨ ꯀꯧꯗꯨꯅ ꯊꯤꯕꯅꯤ, ꯐꯪꯗꯦ꯫ ꯀꯣꯟꯅꯊꯪꯗ ꯎꯈꯥ ꯑꯃꯗ ꯃꯍꯥꯛ ꯋꯥꯟꯊꯗꯨꯅ ꯇꯥꯗꯨꯅ ꯂꯩꯔꯝꯃꯤ꯫ ꯑꯩꯅ ꯃꯥꯕꯨ ꯍꯧꯗꯣꯛꯂꯤ꯫ ꯑꯩꯅ ꯍꯪꯕꯗ ꯃꯀꯣꯛ ꯉꯥꯎꯏ ꯍꯥꯏ꯫ ꯉꯥꯏꯍꯥꯛ ꯄꯣꯊꯥꯔꯒ ꯌꯨꯝ ꯇꯥꯟꯅ ꯂꯥꯛꯂꯤꯕꯅꯤ꯫" ꯄꯥꯎꯗꯝ ꯑꯁꯤꯕꯨ ꯇꯥꯔꯒ ꯁꯈꯤ ꯍꯦꯟꯅ ꯑꯗꯨꯝ ꯄꯥꯈꯠꯂꯤ꯫ "ꯏꯃꯥ, ꯃꯥꯒꯤꯁꯦ ꯂꯥꯏ ꯇꯤꯟꯒ ꯑꯣꯛꯅꯔꯤꯔꯥ ꯈꯪꯗꯦ꯫ ꯃꯥꯏꯕꯔꯥ ꯃꯥꯏꯕꯤꯔꯥ ꯑꯃ ꯀꯧꯗꯨꯅ ꯂꯥꯏ ꯑꯃꯨꯛꯇꯪ ꯈꯨꯔꯨꯝꯊꯣꯛꯄꯅ ꯐꯒꯅꯤ ꯈꯜꯂꯤ꯫" "ꯍꯣꯏ, ꯍꯣꯏ, ꯐꯔꯦ, ꯅꯪꯁꯨ ꯊꯦꯡꯂꯦ, ꯆꯠꯆꯔꯣ, ꯏꯃꯥꯅ ꯊꯣꯛꯄ ꯇꯧꯔꯒꯦ꯫" ꯊꯣꯏꯅꯨ ꯆꯠꯈ꯭ꯔꯦ꯫ ꯁꯈꯤ ꯄꯥꯈꯠꯅ ꯏꯃꯨꯡꯗ ꯑꯃꯨꯛ ꯆꯪꯉꯤ꯫ ꯃꯆꯥꯅꯨꯄꯤꯒꯤ ꯃꯅꯥꯛꯇ ꯑꯃꯨꯛ ꯐꯝꯃꯤ꯫ ꯃꯆꯥꯅꯨꯄꯤꯗꯤ ꯅꯤꯡꯉꯥꯏꯗꯅ ꯇꯨꯝꯂꯤ꯫ ꯃꯍꯥꯛ ꯀꯔꯤꯁꯨ ꯍꯥꯏꯕ ꯉꯝꯗꯦ꯫ ꯃꯄꯨꯛꯅꯤꯡ ꯑꯗꯣ ꯌꯥꯝꯅ ꯂꯥꯡꯇꯛꯅꯅ ꯃꯍꯥꯛ ꯍꯪꯒꯠ ꯍꯟꯗ ꯆꯠꯇꯨꯅ ꯂꯩꯔꯤ꯫ "ꯑꯩꯅ ꯇꯧꯒꯗꯧꯔꯤꯕ ꯑꯁꯤꯕꯨ ꯀꯔꯤꯅꯣ? ꯑꯩꯕꯨ, ꯑꯩꯒꯤ ꯏꯆꯥ ꯑꯁꯤꯕꯨ, ꯑꯁ, ꯑꯩ ꯈꯪꯗ꯭ꯔꯦꯗ꯫" ꯃꯆꯥꯅꯨꯄꯤꯅ ꯃꯤꯀꯞ ꯊꯣꯛꯂꯛꯄ ꯃꯍꯥꯛ ꯉꯥꯏꯔꯤ꯫ ꯃꯝꯁꯤꯜꯂꯛꯄ ꯃꯇꯝ ꯑꯗꯨꯋꯥꯏꯗꯅꯤ ꯂꯥꯡꯂꯦꯟ ꯃꯤꯀꯞ ꯊꯣꯛꯂꯛꯏ꯫ ꯃꯍꯥꯛ ꯐꯃꯨꯡꯗꯒꯤ ꯍꯧꯒꯠꯇꯨꯅ ꯊꯣꯛꯂꯛꯏ꯫ ꯃꯃꯥꯅ ꯃꯥꯡꯒꯣꯜꯗ ꯐꯝꯗꯨꯅ ꯂꯩꯔꯤꯕꯗꯨ ꯎꯔꯗꯨꯅ, "ꯏꯃꯥ, ꯀꯩꯅꯣ ꯐꯝꯂꯒ ꯂꯩꯔꯤꯕꯗꯨꯕꯣ?" ꯁꯈꯤ ꯃꯆꯥꯅꯨꯄꯤꯒꯤ ꯈꯣꯟꯖꯦꯜ ꯇꯥꯕꯗ ꯃꯃꯥꯏ ꯁꯠ ꯂꯩꯊꯣꯛꯏ꯫ ꯐꯨꯛ ꯍꯧꯒꯠꯇꯨꯅ, "ꯏꯃꯥꯒꯤ ꯏꯕꯦꯝꯃ, ꯅꯪ ꯍꯧꯒꯠꯂꯛꯑꯕ꯭ꯔꯣ? ꯑꯩꯗꯤ ꯐꯖꯅ ꯇꯨꯝꯂꯒ ꯂꯩꯔꯝꯂꯦꯗꯅ ꯏꯃꯥ꯫ ꯃꯝꯕꯨ ꯃꯝꯗꯧꯔꯦ꯫ ꯏꯆꯥꯕꯨ ꯀꯔꯤꯁꯨ ꯇꯧꯗ꯭ꯔꯕꯣ?" "ꯑꯩ ꯀꯩꯁꯨ ꯇꯧꯗꯦꯅꯦ ꯏꯃꯥ꯫ ꯑꯍꯥ, ꯅꯪꯕꯣ? ꯑꯩꯈꯣꯏ ꯆꯥꯛ ꯊꯣꯡꯈꯤꯔꯣꯏꯗ꯭ꯔꯣ? ꯑꯩ ꯊꯣꯡꯕꯤꯌꯨ ꯍꯥꯏꯔꯣ ꯏꯃꯥ? ꯀꯔꯤ ꯏꯟꯁꯥꯡ ꯊꯣꯡꯁꯤꯒꯦ ꯏꯃꯥ?" ꯁꯈꯤ ꯃꯆꯥꯅꯨꯄꯤꯅ ꯀꯔꯤꯁꯨ ꯇꯧꯗꯕꯒꯤ ꯃꯑꯣꯡꯗꯨ ꯎꯕꯗ ꯃꯍꯥꯛ ꯁꯣꯔ ꯑꯁꯥꯡꯕ ꯑꯃꯗꯤ ꯍꯣꯟꯗꯣꯛꯂꯦ꯫ "ꯏꯆꯥꯅ ꯆꯥꯅꯤꯡꯕ ꯑꯃ ꯍꯦꯛꯇ ꯊꯣꯡꯖꯤꯜꯂꯣꯗ꯫ "ꯑꯗꯨꯗꯤ ꯏꯃꯥ, ꯑꯩ ꯑꯃ ꯍꯦꯛꯇ ꯊꯣꯡꯂꯨꯔꯒꯦ꯫" "ꯍꯣꯏ, ꯍꯣꯏ꯫" ꯂꯥꯡꯂꯦꯟ ꯆꯥꯛꯈꯨꯝꯗ ꯆꯪꯈ꯭ꯔꯦ꯫ "ꯀꯔꯤꯁꯨ ꯇꯧꯗ꯭ꯔ ꯃꯥꯜꯂꯤꯁꯦ꯫ ꯑꯩꯗꯤ ꯀꯌꯥꯗ ꯄꯥꯈꯠꯂꯨꯔꯦ꯫" ꯃꯝꯁꯤꯟꯈ꯭ꯔꯦ꯫ ꯂꯥꯡꯂꯦꯟ ꯆꯥꯛꯈꯨꯝꯗ ꯐꯝꯗꯨꯅ ꯆꯥꯛ ꯊꯣꯡꯂꯤ꯫ ꯃꯇꯥꯏ ꯑꯣꯏꯔꯞꯅ ꯃꯃꯥ ꯁꯈꯤꯁꯨ ꯂꯩꯔꯤ꯫ "ꯍꯌꯦꯡꯗꯤ ꯀꯩꯊꯦꯜꯗ ꯆꯠꯇ ꯇꯥꯕꯅꯤꯅꯦ꯫" "ꯍꯌꯦꯡꯁꯤꯃꯗꯤ ꯂꯦꯞꯄ ꯇꯥꯔꯦꯗꯅ꯫ ꯍꯌꯦꯡ ꯈꯔ ꯌꯥꯝꯅ ꯍꯦꯛꯂꯛꯀꯦ꯫" "ꯏꯃꯥꯒꯤ ꯏꯕꯦꯝꯃ, ꯅꯪ ꯆꯤꯡꯗ ꯆꯠꯂꯒꯅꯨꯗ꯫ ꯑꯩꯈꯣꯏ ꯏꯃꯥꯒꯤꯗꯤ ꯍꯦꯛ ꯍꯥꯏꯔꯒ ꯆꯤꯡꯗ ꯆꯠꯂꯒꯅꯨ ꯑꯁꯤꯇꯅꯤ꯫ ꯆꯤꯡꯗ ꯆꯠꯇꯨꯅ ꯄꯦꯔꯨꯛ ꯈꯔ ꯈꯔ ꯍꯦꯛꯇꯨꯅ ꯃꯗꯨꯕꯨ ꯀꯩꯊꯦꯜꯗ ꯌꯣꯟꯗꯨꯅ ꯏꯃꯥ ꯏꯆꯥ ꯑꯩꯈꯣꯏ ꯑꯅꯤꯒꯤ ꯆꯔꯥ ꯐꯥꯎꯗꯤ ꯋꯥꯠꯍꯟꯗ꯭ꯔꯤꯗꯅ꯫ ꯃꯗꯨ ꯄꯨꯝꯅꯃꯛ ꯑꯣꯏꯗꯨꯅꯁꯨ ꯑꯇꯣꯞꯄ ꯍꯤꯡꯅꯕꯒꯤ ꯂꯝꯕꯤ ꯑꯃ ꯑꯣꯏꯅ ꯊꯤꯔꯁꯤ꯫" "ꯏꯃꯥ, ꯀꯔꯤꯁꯨ ꯇꯧꯔꯣꯏ ꯃꯤ꯫" "ꯅꯪꯅ ꯀꯔꯤꯁꯨ ꯇꯧꯔꯣꯏ ꯍꯥꯏꯔꯒ ꯍꯦꯛꯇ ꯌꯥꯔꯗ꯭ꯔꯣ? ꯑꯩꯈꯣꯏ ꯃꯥꯁꯤꯃ꯫" ꯑꯁꯨꯝꯅ ꯋꯥꯔꯤ ꯁꯥꯟꯅꯔꯤꯉꯩ ꯑꯁꯤꯗ ꯂꯥꯡꯂꯦꯟ ꯃꯥꯒꯤ ꯃꯁꯥꯗꯨ ꯊꯨꯛ ꯊꯨꯛ ꯂꯥꯎꯔꯛꯏ, ꯑꯣꯅꯤꯡꯕ ꯐꯥꯎꯔꯛꯏ꯫ ꯃꯗꯨꯕꯨ ꯁꯈꯤꯅ ꯎꯔꯗꯨꯅ, "ꯀꯩꯗꯧꯔꯦ ꯏꯃꯥꯒꯤ ꯏꯕꯦꯝꯃ? ꯅꯪꯕꯨ ꯀꯩꯗꯧꯔꯕꯒꯦ?" ꯂꯥꯡꯂꯦꯟ ꯈꯥꯡꯕ ꯉꯝꯂꯛꯇ꯭ꯔꯗꯨꯅ ꯐꯨꯛ ꯍꯧꯒꯠꯇꯨꯅ ꯃꯅꯤꯡꯂꯣꯝꯗ ꯊꯨꯅ ꯆꯦꯟꯊꯣꯛꯈꯤ꯫ ꯃꯈꯨꯠꯇꯨꯅ ꯃꯆꯤꯜꯗꯨ ꯈꯨꯝꯗꯨꯅ ꯃꯍꯥꯛ ꯐꯤꯚꯝ ꯑꯃꯗ ꯂꯩꯔꯤ꯫ ꯁꯈꯤꯁꯨ ꯊꯣꯔꯛꯏ꯫ ꯃꯆꯥꯅꯨꯄꯤꯅ ꯑꯣꯏꯔꯤꯕ ꯃꯇꯧ ꯑꯗꯨꯕꯨ ꯎꯕꯗ ꯃꯥꯒꯤ ꯊꯃꯣꯏꯗ ꯆꯤꯡꯅꯕ ꯑꯃ ꯐꯥꯎꯔꯛꯂꯤ꯫ "ꯏꯆꯥꯕꯨ ꯀꯩꯗꯧꯔꯒꯦ?" "ꯏꯃꯥ, ꯑꯩ ꯀꯩꯁꯨ ꯇꯧꯗꯦ꯫" "ꯍꯥꯏꯌꯨ, ꯅꯪ ꯀꯩꯗꯧꯔꯒꯦ? ꯑꯁꯦꯡꯕꯗꯣ ꯍꯥꯏꯌꯨ꯫" "ꯏꯃꯥ, ꯑꯩ ꯀꯩꯁꯨ ꯇꯧꯗꯦ꯫" "ꯍꯩ, ꯑꯩꯁꯦ ꯅꯪꯕꯨ ꯄꯣꯛꯂꯤꯕ ꯅꯃꯥꯅꯤ꯫ ꯅꯪꯅ ꯇꯧꯕ ꯊꯕꯛꯄꯨ ꯅꯃꯥ ꯑꯩꯅ ꯈꯪꯂꯣꯏ ꯍꯥꯏꯅ ꯅꯪꯅ ꯈꯟꯕ꯭ꯔꯥ?" ꯂꯥꯡꯂꯦꯟ ꯏꯁꯤꯡ ꯈꯔ ꯇꯧꯗꯨꯅ ꯃꯆꯤꯜꯗꯨ ꯇꯦꯡꯊꯣꯛꯏ꯫ ꯁꯈꯤꯗꯤ ꯃꯆꯥꯅꯨꯄꯤꯗ ꯃꯈꯥ ꯇꯥꯅ ꯋꯥ ꯍꯪꯉꯤ꯫ "ꯑꯁꯦꯡꯕꯗꯣ ꯍꯥꯏꯌꯨ ꯍꯥꯏꯕꯅꯤ꯫" "ꯏꯃꯥ, ꯑꯩ ꯀꯩꯁꯨ ꯇꯧꯗꯦ ꯍꯥꯏꯕꯅꯤ꯫" ꯂꯥꯡꯂꯦꯟ ꯃꯥꯒꯤ ꯀꯥꯗ ꯆꯪꯗꯨꯅ ꯐꯃꯨꯡꯗꯨꯗ ꯐꯝꯊꯩ꯫ ꯁꯈꯤ ꯆꯤꯡꯅꯕꯅ ꯍꯦꯟꯃꯜꯂꯗꯨꯅ ꯃꯆꯥꯅꯨꯄꯤꯒꯤ ꯃꯇꯨꯡꯗ ꯀꯣꯏꯏꯟ ꯏꯟꯅꯗꯨꯅ ꯋꯥ ꯍꯪꯉꯤ꯫ ꯆꯥꯛꯈꯨꯝꯒꯤ ꯃꯩꯗꯤ ꯄꯨꯡꯃꯨꯠ ꯃꯨꯠꯇꯨꯅ ꯂꯩꯔꯤ꯫ ꯑꯁꯨꯝ ꯇꯧꯅ ꯅꯨꯃꯤꯠ ꯑꯁꯤꯃ ꯍꯧꯖꯤꯟꯈ꯭ꯔꯦ꯫ ꯂꯥꯡꯂꯦꯟ ꯃꯥꯒꯤ ꯋꯥꯈꯜꯗꯣ ꯏꯅꯨꯡ ꯅꯨꯡꯉꯥꯏꯇꯕꯒꯨꯝ ꯇꯧꯏ꯫ ꯊꯣꯏꯅꯨ ꯃꯥꯒꯤ ꯄꯣꯂꯥꯡꯗꯨꯒ ꯊꯥꯡꯒ ꯄꯥꯏꯗꯨꯅ ꯂꯥꯛꯏ꯫ ꯃꯥꯡꯒꯣꯜꯗ ꯐꯝꯂꯤꯕ ꯃꯃꯥꯕꯨ ꯌꯦꯡꯗꯨꯅ, "ꯏꯃꯥ, ꯂꯥꯡꯂꯦꯟꯕꯨ ꯆꯠꯂꯣꯏ ꯍꯥꯏꯕ꯭ꯔꯣ?" "ꯕꯦꯝꯃ, ꯃꯥꯗꯤ ꯆꯠꯂꯔꯣꯏ ꯍꯥꯏꯅꯦ, ꯃꯁꯥ ꯅꯨꯡꯉꯥꯏꯇꯦ ꯍꯥꯏ꯫" "ꯑꯍꯥ, ꯃꯥꯕꯣ ꯑꯗꯨꯝ ꯐꯠꯇ꯭ꯔꯕꯣ ꯉꯔꯥꯡꯗꯒꯤ?" "ꯈꯔ ꯐꯔꯝꯃꯤ, ꯑꯃꯨꯛ ꯍꯧꯈ꯭ꯔꯦ꯫" "ꯑꯗꯨꯗꯤ ꯏꯃꯥ, ꯌꯥꯝꯅ ꯊꯨꯅ ꯂꯥꯏ ꯇꯤꯟ ꯈꯨꯔꯨꯝ ꯊꯣꯛꯄꯅ ꯐꯅꯤꯀꯣ?" "ꯍꯣꯏ, ꯍꯣꯏ, ꯏꯃꯥꯁꯨ ꯈꯜꯂꯤꯕꯅꯤ꯫" "ꯃꯥꯕꯨ ꯍꯧꯖꯤꯛꯄꯣ ꯏꯃꯥ?" "ꯃꯥ ꯇꯨꯝꯂꯤꯌꯦ꯫" "ꯑꯗꯨꯗꯤ ꯇꯨꯝꯖꯔꯁꯅꯨ, ꯑꯩꯁꯨ ꯑꯃꯨꯛ ꯆꯠꯂꯒꯦ ꯏꯃꯥ꯫" ꯑꯁꯨꯝꯅ ꯍꯥꯏꯔꯝꯗꯨꯅ ꯊꯣꯏꯅꯨ ꯆꯠꯈ꯭ꯔꯦ꯫ ꯅꯨꯃꯤꯠ ꯑꯁꯤꯗꯒꯤ ꯍꯧꯗꯨꯅ ꯂꯥꯡꯂꯦꯟ ꯆꯤꯡꯗ ꯄꯤꯔꯨꯛ ꯍꯦꯛꯄ ꯁꯨꯡꯆꯠ ꯆꯠꯈꯤꯗ꯭ꯔꯦ꯫ ꯑꯁꯨꯝ ꯇꯧꯅ ꯅꯣꯡꯃ ꯅꯣꯡꯃ ꯑꯁꯨꯝ ꯍꯧꯖꯤꯟꯈꯤꯕ ꯑꯁꯤꯅ ꯊꯥ ꯑꯃ ꯍꯧꯖꯤꯟꯈ꯭ꯔꯦ꯫ ꯃꯇꯝ ꯑꯁꯤꯗ ꯂꯥꯡꯂꯦꯟ ꯃꯥꯒꯤ ꯐꯤꯕꯝꯗꯤ ꯍꯣꯡꯂꯦ꯫ ꯁꯈꯤ ꯃꯆꯥꯅꯨꯄꯤꯒꯤ ꯑꯔꯣꯟꯕ ꯋꯥꯐꯝ ꯄꯨꯝꯅꯃꯛ ꯈꯪꯂꯦ꯫ "ꯅꯪꯅ ꯃꯗꯨ ꯍꯥꯏꯔꯒ ꯏꯃꯥꯅ ꯍꯦꯛꯇ ꯊꯥꯖꯔꯗ꯭ꯔꯥ?" "ꯏꯃꯥ, ꯅꯆꯥ ꯑꯩꯅ ꯍꯥꯏꯖꯔꯤꯕ ꯋꯥꯐꯝꯁꯦ ꯑꯁꯦꯡꯕꯅꯤ꯫" "ꯇꯥꯅꯤꯡꯗꯦꯃꯤ ꯅꯪꯅ ꯉꯥꯡꯂꯤꯕꯗꯣ꯫ ꯍꯥꯏꯌꯨ, ꯑꯉꯥꯡ ꯑꯗꯨꯒꯤ ꯃꯄꯥ ꯀꯅꯥꯅꯣ?" "ꯏꯃꯥ, ꯅꯨꯃꯤꯠꯇꯨꯗ ꯎꯈꯥ ꯑꯗꯨꯗ ꯃꯥ ꯑꯩ ꯎꯅꯈꯤ꯫ ꯃꯥꯅ ꯑꯩꯒꯤ ꯊꯃꯣꯏꯕꯨ ꯈꯨꯗꯨꯝ ꯆꯟꯅꯕ ꯍꯣꯠꯅꯈꯤ꯫ ꯏꯃꯥ, ꯑꯩ ꯃꯥꯏ ꯂꯩꯕ ꯉꯝꯈꯤꯗꯦ꯫ ꯑꯗꯨꯕꯨ ꯃꯥꯗꯤ ꯈꯣꯌꯨꯝ ꯂꯥꯏꯅꯤ꯫ ꯏꯔꯣꯏ ꯑꯣꯟꯗꯨꯅ ꯃꯍꯥꯛꯅ ꯑꯩꯅ ꯄꯤꯔꯨꯛ ꯍꯦꯛꯂꯤꯉꯩꯗ ꯇꯣꯏꯅ ꯂꯥꯛꯏ꯫" "ꯅꯪꯅ ꯉꯥꯡꯂꯤꯕ ꯋꯥꯗꯣ ꯑꯩ ꯊꯥꯖꯗꯦ꯫ ꯑꯉꯥꯡ ꯑꯁꯤꯒꯤ ꯃꯄꯥ ꯏꯔꯣꯏꯅꯤ ꯍꯥꯏꯔꯒ ꯀꯔꯝꯕ ꯃꯤꯑꯣꯏꯅꯅꯣ ꯊꯥꯖꯒꯗꯕ? ꯑꯁꯦꯡꯕꯗꯣ ꯍꯥꯏꯗ꯭ꯔꯕ ꯅꯪ ꯏꯆꯥ ꯅꯠꯇꯦ ꯍꯥꯏꯅ ꯏꯟꯊꯣꯛꯀꯗꯕꯅꯤ꯫" "ꯏꯃꯥ, ꯅꯆꯥ ꯑꯩꯅ ꯑꯁꯤ ꯌꯧꯅ ꯍꯥꯏꯖꯔꯕ ꯑꯁꯤ ꯐꯥꯎꯕ ꯊꯥꯖꯕꯤꯗ꯭ꯔꯕꯗꯤ ꯅꯆꯥ ꯑꯩ ꯏꯊꯟꯇ ꯁꯤꯖꯈ꯭ꯔꯒꯦ꯫ ꯃꯗꯨꯅ ꯑꯐꯕ ꯁꯣꯏꯗꯅ ꯑꯣꯏꯒꯅꯤ꯫" ꯂꯥꯡꯂꯦꯟ ꯍꯥꯏꯐꯝ ꯈꯪꯗ ꯃꯈꯨꯠꯇ ꯊꯥꯡ ꯄꯥꯏꯗꯨꯅ ꯃꯊꯟꯇ ꯊꯤꯟꯗꯨꯅ ꯁꯤꯖꯒꯦ ꯍꯥꯏꯅ ꯍꯣꯠꯅꯔꯝꯃꯤ꯫ "ꯏꯃꯥꯒꯤ ꯂꯥꯡꯂꯦꯟ, ꯀꯔꯤꯅꯣ ꯅꯪꯅ ꯇꯧꯔꯤꯕꯁꯤꯕꯣ? ꯑꯗꯨꯝꯅ ꯇꯧꯍꯩꯗꯦ꯫" "ꯏꯃꯥ, ꯅꯆꯥ ꯑꯩ ꯍꯤꯡꯅꯤꯡꯗ꯭ꯔꯦ꯫ ꯅꯆꯥ ꯑꯩ ꯍꯤꯡꯅꯤꯡꯗ꯭ꯔꯦ, ꯏꯃꯥ꯫" "ꯏꯆꯥꯅ ꯁꯤꯈ꯭ꯔꯕꯗꯤ ꯏꯃꯥꯗꯤ ꯀꯅꯥꯒ ꯍꯤꯡꯍꯧꯒꯅꯤ?" "ꯅꯆꯥ ꯑꯩꯒꯤ ꯋꯥꯕꯨ ꯊꯥꯖꯕꯤꯗꯕ ꯅꯠꯇ꯭ꯔꯣ, ꯏꯃꯥ? ꯏꯃꯥꯒꯤ ꯂꯥꯡꯂꯦꯟ꯫" ꯅꯣꯡꯃ ꯁꯈꯤꯒꯤ ꯃꯪꯂꯥꯟꯗ ꯅꯨꯄꯥ ꯑꯃ ꯂꯥꯛꯏ꯫ ꯅꯨꯄꯥ ꯑꯗꯨꯅ ꯑꯁꯨꯝꯅ ꯍꯥꯏ, "ꯏꯃꯥ, ꯅꯆꯥ ꯑꯩꯗꯤ ꯈꯣꯌꯨꯝ ꯂꯥꯏꯅꯤ꯫ ꯏꯃꯥꯒꯤ ꯏꯆꯥ ꯂꯥꯡꯂꯦꯟꯒꯤ ꯈꯣꯏꯖꯤꯈꯥꯗ ꯃꯤꯇꯝꯂꯤꯕ ꯑꯉꯥꯡ ꯅꯋꯥ ꯑꯁꯦ ꯑꯩꯒꯤ ꯏꯅꯤ꯫ ꯑꯉꯥꯡ ꯑꯁꯤꯒꯤ ꯃꯄꯥ ꯑꯩꯅꯤ꯫ ꯆꯤꯉꯨ ꯂꯌꯥꯝꯒꯤ ꯆꯩꯔꯥꯛꯅ ꯀꯟꯕꯅ ꯑꯩꯗꯤ ꯃꯄꯣꯛꯁꯤꯃꯒꯤ ꯑꯣꯏꯅ ꯆꯠꯂꯦ꯫" ꯂꯥꯏ ꯅꯨꯄꯥ ꯑꯗꯨꯅ ꯂꯥꯡꯂꯦꯟꯒꯤ ꯃꯪꯂꯥꯟꯗ ꯑꯃꯨꯛ ꯂꯥꯛꯇꯨꯅ ꯑꯁꯨꯝꯅ ꯍꯥꯏꯔꯝꯃꯤ, "ꯂꯥꯡꯂꯦꯟ, ꯑꯩꯗꯤ ꯆꯠꯂꯦ꯫ ꯅꯪꯅ ꯑꯩꯒꯤ ꯑꯁꯦꯡꯕ ꯏ ꯃꯇꯨꯝ ꯑꯗꯨꯕꯨ ꯆꯥꯎꯅꯕ ꯌꯣꯛꯂꯛꯎꯀꯣ꯫ ꯑꯩꯒ ꯊꯦꯡꯅꯔꯨꯕ ꯑꯁꯤꯅ ꯅꯪꯒꯤ ꯄꯨꯟꯁꯤꯗ ꯍꯦꯟꯅ ꯈꯨꯗꯣꯡꯊꯤꯕ ꯅꯪꯕ ꯍꯥꯏꯕꯗꯣ ꯑꯣꯏꯍꯜꯂꯦ꯫ ꯅꯪ ꯑꯩꯕꯨ ꯋꯥꯔꯧꯒꯅꯨꯀꯣ꯫" ꯂꯥꯡꯂꯦꯟ ꯃꯤꯀꯞ ꯈꯪꯊꯣꯛ ꯊꯣꯛꯂꯛꯏ꯫ "ꯅꯪ ꯆꯠꯈꯤꯕ ꯌꯥꯔꯣꯏꯌꯦ꯫ ꯄꯥꯡꯒꯜ ꯁꯣꯜꯂꯕꯤ ꯅꯨꯖꯥ ꯑꯩꯅ ꯀꯔꯝꯅ ꯑꯁꯨꯛ ꯀꯜꯂꯕ ꯃꯤꯅꯣꯛ ꯃꯩꯁꯥ ꯑꯁꯤꯕꯨ ꯈꯥꯡꯗꯨꯅ ꯂꯩꯒꯗꯧꯔꯤꯕꯅꯣ? ꯅꯪ ꯆꯠꯈꯤꯕ ꯌꯥꯔꯣꯏꯌꯦ꯫" ꯁꯈꯤ ꯃꯥꯒꯤ ꯃꯪꯂꯥꯜ ꯑꯗꯨꯗ ꯍꯥꯏꯔꯝꯈꯤꯕ ꯋꯥꯐꯝ ꯑꯗꯨꯒꯤ ꯃꯇꯨꯡ ꯏꯟꯅ ꯃꯆꯥꯅꯨꯄꯤꯅ ꯍꯥꯏꯔꯤꯕ ꯋꯥꯐꯝ ꯑꯗꯨꯕꯨ ꯊꯥꯖꯔꯝꯃꯤ꯫ ꯑꯁꯨꯝ ꯇꯧꯅ ꯊꯥꯕꯨꯝ ꯀꯌꯥ ꯃꯊꯪ ꯃꯊꯪ ꯍꯧꯈ꯭ꯔꯦ꯫ ꯍꯧꯖꯤꯛꯇꯤ ꯂꯥꯡꯂꯦꯟ ꯊꯥꯕꯨꯝ 10 ꯁꯨꯔꯗꯨꯅ ꯁꯤꯌꯣꯝꯅꯨꯡꯗ ꯅꯥꯎꯄꯨꯔꯤꯕ ꯑꯉꯥꯡꯗꯨ ꯇꯥꯏꯕꯪꯗ ꯐꯥꯎꯔꯔꯦ꯫ ꯂꯥꯡꯂꯦꯟ ꯃꯥꯒꯤ ꯃꯃꯥꯒ ꯂꯣꯏꯅꯅ ꯃꯆꯥꯅꯨꯄꯥ ꯑꯗꯨꯕꯨ ꯄꯨꯗꯨꯅ ꯅꯣꯡꯃ ꯆꯤꯡ ꯑꯗꯨꯗ ꯆꯠꯂꯤ꯫ ꯆꯤꯡꯒꯤ ꯁꯟꯖꯥꯕꯨꯡ ꯑꯗꯨꯗ ꯏꯔꯣꯏ ꯃꯌꯥꯝ ꯑꯃ ꯁꯖꯤꯛ ꯆꯥꯗꯨꯅ ꯂꯩꯔꯤ꯫ ꯑꯗꯨꯕꯨ ꯃꯥꯒꯤ ꯃꯄꯨꯔꯣꯏꯕ ꯏꯔꯣꯏꯗꯤ ꯂꯩꯕ ꯎꯗꯦ꯫ ꯃꯍꯥꯛꯇꯣ ꯀꯞꯆꯩ꯫ ꯂꯥꯡꯂꯦꯟ ꯃꯤꯌꯥꯝꯒꯤ ꯃꯤꯅꯣꯛ ꯃꯩꯁꯥ ꯀꯌꯥ ꯑꯗꯨꯕꯨ ꯈꯥꯡꯗꯨꯅ ꯑꯃꯨꯛ ꯍꯟꯅ ꯂꯥꯛꯂꯔꯣꯏꯗꯕ ꯃꯄꯨꯔꯣꯏꯕꯕꯨ ꯉꯥꯏꯗꯨꯅ ꯃꯆꯥꯅꯨꯄꯥ ꯑꯗꯨꯕꯨ ꯅꯥꯎꯀꯣꯟꯗꯨꯅ ꯂꯩꯈꯤꯔꯝꯃꯤ꯫